ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 464ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯃꯇꯝꯗꯤ ꯑꯗꯨꯃꯛ ꯍꯧꯖꯤꯟꯈꯤꯕꯅ ꯑꯍꯤꯡ ꯑꯁꯤꯒꯤ 12ꯒꯤ ꯄꯨꯡꯖꯥꯒꯤ ꯃꯇꯝ ꯑꯗꯨ ꯌꯧꯁꯤꯜꯂꯛꯂꯤ꯫ ꯃꯍꯩ ꯃꯍꯩ ꯇꯨꯝꯅ ꯍꯤꯞꯅꯈꯤꯕꯅ ꯀꯅꯥꯁꯨ ꯃꯤꯆꯤꯛ ꯃꯤꯔꯥꯎꯈꯣꯜ ꯇꯥꯗꯦ꯫ ꯑꯃꯥꯏꯕ ꯇꯣꯂꯦꯟ ꯑꯗꯨꯁꯨ ꯉꯁꯤꯗꯤ ꯃꯍꯥꯛ ꯑꯗꯨ ꯐꯝꯗ ꯀꯥꯈꯠꯇꯨꯅ ꯃꯍꯥꯛ ꯄꯨꯝꯉꯩ ꯇꯨꯝꯂꯤ꯫ ꯃꯈꯣꯏꯒꯤ ꯇꯝꯌꯥꯊꯦꯜ ꯈꯨꯜ ꯑꯁꯤꯗ ꯂꯩꯔꯤꯕ ꯃꯤꯑꯣꯏ ꯑꯃꯠꯇ ꯇꯨꯝꯕ ꯃꯇꯝ ꯑꯣꯏꯔꯦ꯫ ꯃꯇꯝ ꯑꯁꯤꯗ ꯃꯈꯣꯏ ꯈꯨꯜ ꯑꯁꯤ ꯂꯩꯔꯛ ꯈꯨꯜꯂꯛꯇꯅ ꯇꯥꯎꯕ ꯍꯨꯏ ꯀꯌꯥ ꯑꯗꯨ ꯉꯁꯤꯗꯤ ꯊꯣꯛꯇꯨꯅ ꯀꯟꯅ ꯀꯟꯅ ꯈꯣꯡꯅ ꯀꯞꯂꯤ꯫ ꯑꯃꯨꯛ ꯑꯃꯨꯛꯁꯨ ꯃꯌꯨꯝ ꯃꯣꯡꯉ ꯃꯔꯥꯟꯌꯥꯏꯗ ꯆꯦꯟꯁꯤꯟꯗꯨꯅ ꯀꯤꯅ ꯂꯣꯠꯄꯁꯨ ꯌꯥꯎꯏ, ꯑꯗꯨꯒ ꯑꯃꯨꯛꯀꯁꯨ ꯊꯣꯛꯇꯨꯅ ꯈꯣꯡꯅꯔꯤ꯫ ꯄꯥꯏꯇꯦꯒꯤ ꯃꯌꯨꯝꯗꯅꯤ꯫ ꯃꯄꯥ ꯂꯥꯡ ꯑꯁꯣꯝꯗꯒꯤ ꯀꯅꯥꯒꯨꯝꯕ ꯑꯃ ꯂꯥꯛꯄꯒꯤ ꯃꯑꯣꯡꯗ ꯀꯟꯅ ꯀꯟꯅ ꯀꯧꯔꯤ꯫ "ꯌꯨꯝꯁꯤꯕꯨ ꯃꯤ ꯂꯩꯕ꯭ꯔꯥ? ꯊꯣꯡ ꯍꯥꯡꯉꯨ, ꯊꯣꯡ ꯍꯥꯡꯉꯨ" ꯍꯥꯏꯗꯅ ꯑꯃꯨꯛ ꯑꯃꯨꯛꯁꯨ ꯍꯥꯏꯔꯤꯕ꯫ ꯑꯗꯨꯕꯨ ꯃꯃꯥ ꯃꯆꯥꯗꯣ ꯊꯋꯥꯏ ꯇꯥꯅ ꯇꯨꯝꯊꯈꯤꯕ ꯃꯇꯝ ꯑꯣꯏꯕꯅꯤꯅ ꯐꯅ ꯀꯟꯅ ꯃꯄꯥꯜ ꯑꯗꯣꯝꯗꯒꯤ ꯀꯧꯔꯤꯕꯗꯣ ꯇꯥꯕ ꯀꯧꯕ ꯃꯔꯩꯗ꯭ꯔꯤ꯫ ꯃꯃꯩ ꯊꯪꯗꯗꯤ ꯃꯥꯡꯒꯣꯜ ꯑꯗꯨ ꯐꯥꯎꯕ ꯀꯥꯈꯠꯂꯛꯂꯒ ꯃꯃꯥꯡ ꯊꯣꯡ ꯑꯗꯨꯗ ꯒꯦꯠ ꯒꯦꯠ ꯅꯝꯕ ꯍꯧꯔꯛꯂꯝꯃꯤ꯫ ꯑꯣꯟꯊꯣꯛꯅ ꯁꯥꯐꯨ ꯀꯟꯅ ꯅꯝꯃꯛꯈ꯭ꯔꯕ ꯖꯥꯠ꯫ ꯊꯥꯔꯕ ꯃꯄꯥꯡꯒꯜ ꯀꯜꯂꯕ ꯊꯣꯡ ꯑꯗꯣ ꯊꯛ ꯊꯛ ꯍꯦꯛ ꯅꯤꯛꯄꯅꯤ꯫ ꯃꯈꯣꯏꯒꯤ ꯌꯨꯝ ꯑꯁꯤ ꯈꯥ ꯑꯋꯥꯡ ꯆꯤꯡꯕꯒꯨꯝ ꯑꯃꯨꯛ ꯑꯃꯨꯛ ꯀꯤꯠ ꯀꯤꯠ ꯅꯝꯊꯕꯒꯨꯝꯅꯁꯨ ꯇꯧ꯫ ꯄꯥꯏꯇꯦꯒꯤ ꯂꯣꯏꯅꯕꯤ ꯃꯖꯥꯔꯣꯗꯣ ꯃꯃꯤꯠ ꯁꯤꯡꯉꯛꯂꯤ꯫ ꯃꯍꯥꯛꯅ ꯋꯥꯈꯜ ꯇꯥꯔꯛꯄꯗ ꯌꯨꯍꯥꯔ ꯍꯥꯗ ꯍꯥꯔꯕꯒꯨꯝ ꯅꯤꯡꯗꯅ ꯃꯆꯥꯅꯤꯄꯥꯗꯨꯕꯨ ꯍꯧꯗꯣꯛꯂꯤ꯫ ꯃꯆꯥꯅꯤꯄꯥꯗꯨ ꯇꯥꯗꯦ꯫ ꯑꯣꯟꯊꯣꯛꯅ ꯊꯋꯥꯏ ꯇꯥꯅ ꯇꯨꯝꯈꯤꯕ ꯍꯥꯏꯕꯗꯨ ꯑꯣꯏꯕꯅꯔ? "ꯀꯝꯗꯧꯒꯅꯤ ꯑꯁꯤꯗꯤ? ꯌꯨꯝ ꯑꯁꯤ ꯈꯥ ꯑꯋꯥꯡ ꯆꯤꯡꯂꯤꯕꯁꯤ ꯁꯣꯏꯗꯅ ꯖ꯭ꯋꯥꯔ ꯍꯥꯔꯝꯂꯒꯅꯤ꯫ ꯏꯃꯥꯒꯤ ꯏꯕꯨꯡꯉꯣ, ꯏꯃꯥꯒꯤ ꯏꯕꯨꯡꯉꯣ ꯄꯤꯛꯇ꯭ꯔꯨ, ꯅꯪꯕꯨ ꯍꯧꯒꯠꯂ ꯀꯩꯗꯧꯕꯒꯦ?" "ꯏꯃꯥ, ꯑꯩ ꯌꯥꯝꯅ ꯇꯨꯝꯅꯤꯡꯉꯤ꯫ ꯍꯧꯗꯣꯛꯂꯛꯂꯒꯅꯨ꯫ ꯀꯩꯗꯧꯔꯕꯒꯦ? ꯖ꯭ꯋꯥꯔ ꯍꯥꯔꯕꯁꯨ ꯀꯔꯤꯁꯨ ꯇꯧꯔꯣꯏ꯫ ꯑꯩꯈꯣꯏꯒꯤ ꯌꯨꯝ ꯑꯁꯤ ꯃꯄꯥꯡꯒꯜ ꯌꯥꯝꯅ ꯀꯟꯕꯅꯤ ꯏꯃꯥ, ꯅꯤꯡꯈꯥꯏꯒꯗꯕ ꯅꯠꯇꯦ꯫ ꯇꯨꯝꯗꯨꯝ ꯇꯨꯝꯃꯣ ꯏꯃꯥ" ꯍꯥꯏꯗꯨꯅ ꯍꯥꯏꯔꯦ꯫ ꯃꯇꯝ ꯑꯁꯤꯗ ꯃꯖꯥꯔꯨꯒꯤ ꯅꯥꯄꯗ ꯊꯣꯡ ꯅꯝꯕꯒꯤ ꯃꯈꯣꯜꯒꯨꯝꯕ ꯑꯃ ꯇꯥꯔꯛ꯫ ꯐꯃꯨꯡꯗꯨꯗꯒꯤ ꯀꯨꯝꯊ ꯃꯃꯥꯡ ꯊꯣꯡ ꯃꯄꯥ ꯑꯗꯨ ꯐꯥꯎꯕ ꯂꯥꯛꯄ ꯃꯇꯝꯗ ꯃꯄꯥꯜ ꯑꯗꯣꯝꯗꯒꯤ ꯀꯅꯥꯒꯨꯝꯕ ꯑꯃꯅ ꯊꯣꯡ ꯑꯁꯤꯒꯤ ꯁꯥꯐꯨ ꯀꯟꯅ ꯀꯟꯅ ꯅꯝꯂꯤꯕꯗꯨ ꯃꯍꯥꯛ ꯈꯪꯂꯤ꯫ "ꯑꯁ, ꯀꯔꯤ ꯃꯇꯧꯅꯣ ꯁꯤꯗꯤ? ꯊꯣꯡ ꯑꯁꯤꯗꯤ ꯀꯌꯥ ꯀꯟꯅ ꯅꯝꯃꯛꯂꯤꯕꯅꯣ ꯌꯦꯡꯉꯨ꯫ ꯁꯣꯏꯗꯅ ꯈꯣꯌꯨꯝ ꯂꯥꯏ ꯑꯣꯏꯒꯅꯤ꯫ ꯑꯩꯗꯤ ꯊꯣꯡ ꯑꯁꯤ ꯐꯛꯀꯥꯏꯔꯛꯂꯕꯗꯤ ꯀꯝꯗꯧꯒꯅꯤ?" ꯄ꯭ꯔꯕꯞ ꯆꯦꯟꯁꯤꯟꯈ꯭ꯔꯦ꯫ ꯃꯆꯥꯅꯤꯄꯥ ꯄꯤꯛꯇ꯭ꯔꯨ ꯑꯗꯨ ꯃꯁꯥ ꯁꯒꯜ ꯑꯗꯨ ꯄꯥꯏꯔꯒ ꯂꯥꯛꯇꯨꯅ ꯆꯤꯡꯕꯅꯤ꯫ ꯐꯃꯥꯡ ꯑꯗꯨꯗ ꯇꯥꯏ꯫ "ꯀꯩꯗꯧꯔꯒꯦ ꯏꯃꯥ? ꯑꯩꯕꯨ ꯁꯌꯦꯡꯗ ꯅꯥꯟꯊꯣꯛꯇꯨꯅ ꯁꯤꯕ ꯇꯥꯔꯦ꯫ ꯏꯃꯥꯒꯤ ꯏꯕꯨꯡꯉꯣ ꯄꯤꯛꯇ꯭ꯔꯨ, ꯆꯠꯂꯨ, ꯆꯥꯛꯈꯨꯝꯗꯒꯤ ꯃꯄꯥꯡꯒꯜ ꯀꯜꯂꯕ ꯆꯤꯡꯒꯩꯕꯥꯛꯁꯤꯡ ꯑꯗꯨ ꯂꯧꯔꯨꯁꯨ, ꯊꯣꯡ ꯑꯁꯤ ꯉꯥꯛꯁꯤ꯫ ꯊꯣꯡ ꯑꯁꯤ ꯅꯝꯂꯤꯌꯦ, ꯀꯅꯥꯒꯨꯝꯕ ꯑꯃꯅ ꯀꯟꯅ ꯅꯝꯂꯛꯏꯌꯦ ꯏꯃꯥꯒꯤ ꯏꯕꯨꯡꯉꯣ" ꯍꯥ ꯍꯥꯏꯗꯅ ꯄꯤꯛꯇ꯭ꯔꯨ ꯄꯤꯛꯇ꯭ꯔꯨ ꯄꯤꯛꯄꯗꯣ ꯐꯟ ꯐꯟ ꯆꯣꯡꯂꯒ ꯆꯥꯛꯈꯨꯝ ꯑꯗꯣꯝꯗ ꯆꯪꯈ꯭ꯔꯦ꯫ ꯑꯉꯥꯡ ꯃꯆꯥ ꯑꯃ ꯑꯣꯏꯔꯕꯁꯨ ꯃꯍꯥꯛ ꯃꯄꯥꯡꯒꯜ ꯌꯥꯝꯅ ꯀꯟꯕꯅꯤ꯫ ꯆꯤꯡꯒꯩꯕꯥꯛꯁꯤꯡ ꯑꯗꯨ ꯄꯨꯁꯤꯜꯂꯛꯂꯒ ꯃꯃꯥꯡ ꯊꯣꯡ ꯑꯗꯨꯕꯨ ꯆꯤꯡꯒꯩꯕꯥꯛ ꯉꯥꯛꯂꯤ꯫ ꯆꯤꯡꯒꯩꯕꯥꯛ ꯑꯗꯣ ꯃꯌꯥꯏ ꯊꯤꯒꯥꯡꯗ ꯄ꯭ꯔꯦꯛ ꯄ꯭ꯔꯦꯛꯄꯨ ꯇꯦꯛꯄꯅꯤ꯫ ꯃꯄꯥꯜ ꯑꯁꯣꯝꯗꯒꯤ ꯀꯟꯅ ꯉꯝꯃꯛꯂꯤꯕ ꯁꯥꯐꯨ ꯑꯗꯨꯗ ꯉꯥꯛꯄꯅꯤ꯫ "ꯀꯝꯗꯧꯒꯅꯤ ꯑꯁꯤꯗꯤ?" ꯍꯥꯏꯗꯨꯅ ꯃꯈꯣꯏꯗꯣ ꯄꯥꯝꯕꯩ ꯁꯨꯝ ꯊꯤꯔꯛꯄꯗ, "ꯏꯃꯥꯒꯤ ꯏꯕꯨꯡꯉꯣ, ꯅꯄꯥꯅ ꯊꯝꯕꯤꯔꯝꯕ ꯌꯣꯠꯀꯤ ꯎꯄꯨ ꯑꯁꯤꯅ ꯉꯥꯛꯂꯕꯗꯤ ꯃꯄꯥꯡꯒꯜ ꯈꯖꯤꯛꯇ ꯑꯣꯏꯔꯕꯁꯨ ꯀꯟꯒꯅꯤꯗꯅ ꯊꯣꯡ ꯑꯁꯤ꯫ ꯏꯃꯥ, ꯄꯥꯕꯅ ꯊꯝꯕꯤꯔꯝꯕ ꯌꯣꯠꯀꯤ ꯎꯄꯨ ꯃꯆꯥ ꯑꯁꯤꯕꯨ ꯃꯐꯝ ꯑꯁꯤꯗ ꯍꯦꯛꯇ ꯊꯥꯡꯗꯣꯛꯂꯒꯗ꯭ꯔꯅꯤ? ꯆꯠꯂꯨ ꯏꯃꯥꯒꯤ ꯏꯕꯨꯡꯉꯣ, ꯊꯥꯡꯗꯣꯔꯛꯑꯣ꯫" ꯃꯄꯥꯒꯤ ꯀꯥꯗꯨꯗꯒꯤ ꯇꯔꯪꯒꯨꯝꯅ ꯂꯩꯔꯤꯕꯗꯨ ꯄꯨꯊꯣꯔꯛꯂꯒ ꯊꯣꯡ ꯑꯗꯨꯗ ꯍꯦꯛ ꯉꯥꯛꯏ꯫ ꯑꯁꯨꯛꯀꯤ ꯃꯇꯤꯛ ꯂꯨꯝ, ꯑꯗꯨꯕꯨ ꯑꯉꯥꯡ ꯃꯆꯥ ꯑꯁꯤꯅ ꯇꯔꯥꯏꯅ ꯊꯥꯡꯗꯨꯅ ꯊꯣꯡ ꯃꯄꯥ ꯑꯗꯨꯗ ꯉꯥꯛꯄꯗꯒꯤ ꯆꯦꯛꯃꯨꯛ ꯂꯥꯎꯈꯤꯗ꯭ꯔꯦ, ꯅꯝꯕꯗꯤ ꯂꯦꯞꯇ꯭ꯔꯦ꯫ ꯉꯥꯏꯍꯥꯛꯀꯤ ꯃꯤꯀꯨꯞꯇ ꯅꯝꯂꯝꯕꯗꯣ ꯑꯃꯨꯛ ꯂꯦꯞꯈ꯭ꯔꯦ꯫ ꯀꯔꯤꯒꯨꯝꯕ ꯊꯥꯡꯈꯨꯝꯗꯒꯤ ꯊꯥꯡ ꯁꯠꯄꯒꯤ ꯃꯈꯣꯟꯒꯨꯝꯕ ꯑꯃꯗꯤ ꯇꯥꯈꯤ꯫ ꯊꯪꯅꯕ ꯃꯤꯀꯨꯞꯇ ꯊꯣꯡ ꯑꯁꯤ ꯐꯥꯎꯅꯕ ꯊꯥꯡ ꯑꯗꯨꯅ ꯃꯄꯥꯜ ꯑꯁꯣꯝꯗꯒꯤ ꯁꯥꯐꯨ ꯀꯟꯅ ꯀꯟꯅ ꯊꯤꯜꯂꯛꯄ ꯍꯥꯏꯕꯒ ꯇꯧꯕꯒ ꯊꯣꯡ ꯃꯅꯨꯡ ꯑꯗꯨ ꯐꯥꯎ ꯐꯥꯎꯔꯦ꯫ ꯃꯃꯥ ꯃꯆꯥꯗꯨ ꯇꯨ ꯈ꯭ꯌꯥꯎ ꯆꯣꯡꯏ꯫ "ꯀꯔꯤ ꯃꯇꯧꯅꯣ ꯁꯤꯗꯤ?" ꯍꯥꯏꯗꯅ "ꯏꯃꯥꯒꯤ ꯏꯕꯨꯡꯉꯣ, ꯊꯣꯡ ꯃꯅꯥꯛ ꯆꯪꯉꯨꯒꯅꯨ꯫ ꯊꯣꯡ ꯑꯁꯤꯗ ꯃꯍꯥꯛꯅ ꯊꯥꯡ ꯊꯤꯜꯂꯛꯂꯤꯕꯁꯤꯕꯨ ꯀꯝꯗꯧꯒꯗꯧꯔꯤꯕꯅꯣ?" "ꯏꯃꯥ, ꯀꯔꯤꯁꯨ ꯆꯤꯡꯅꯕꯤꯒꯅꯨ꯫ ꯃꯍꯥꯛꯅ ꯊꯥꯡꯅ ꯊꯤꯜꯂꯕꯁꯨ ꯑꯩꯈꯣꯏꯒꯤ ꯊꯣꯡ ꯑꯁꯤꯗꯤ ꯍꯦꯛꯇ ꯅꯝꯈꯥꯏꯔꯒ ꯆꯪꯂꯛꯄ ꯉꯝꯒꯗꯕ ꯅꯠꯇꯦ꯫ ꯑꯩ ꯈꯨꯗꯛ ꯑꯁꯤꯗ ꯊꯣꯡ ꯑꯁꯤꯗ ꯑꯩꯈꯣꯏꯒꯤ ꯄꯥꯕꯅ ꯄꯥꯏꯔꯝꯕ ꯂꯤꯆꯩ ꯑꯗꯣ, ꯃꯗꯨꯅ ꯉꯥꯛꯁꯟꯒꯦ, ꯊꯣꯡꯒꯤ ꯄꯣꯔꯣꯜ ꯑꯁꯤ ꯍꯦꯟꯅ ꯃꯄꯥꯡꯒꯜ ꯀꯟꯅꯕ" ꯍꯥꯏꯅ ꯂꯤꯆꯩ ꯑꯗꯣ ꯑꯃꯨꯛ ꯉꯥꯛꯁꯟꯈ꯭ꯔꯦ꯫ ꯂꯤꯆꯩ ꯑꯗꯨ ꯌꯥꯝꯅ ꯀꯟꯕꯅꯤ꯫ ꯄꯥꯏꯇꯤꯒꯤ ꯃꯄꯨꯒꯤ ꯍꯥꯛꯇꯛꯇꯒꯤ ꯂꯩꯔꯛꯂꯕ ꯂꯤꯆꯩꯅꯤ꯫ ꯃꯍꯥꯛꯅ ꯆꯦꯛꯁꯤꯟꯅ ꯊꯝꯖꯕꯗꯣ ꯉꯥꯛꯁꯟꯕꯗꯒꯤ ꯆꯦꯛꯃꯨꯛ ꯂꯥꯎꯔꯛꯈꯤ꯫ ꯉꯥꯏꯍꯥꯛꯀꯤ ꯃꯤꯀꯨꯞꯇ ꯃꯈꯣꯏꯒꯤ ꯃꯅꯤꯡ ꯆꯥꯛꯈꯨꯝ ꯑꯁꯣꯝꯗ ꯑꯃꯨꯛ ꯀꯟꯅ ꯀꯟꯅ ꯊꯣꯡ ꯀꯥꯎꯕ ꯊꯤꯟꯕ ꯇꯧꯔꯛꯄꯅꯤ꯫ ꯍꯟꯗꯛꯇꯤ ꯁꯣꯏꯔꯔꯣꯏ ꯍꯥꯏꯗꯅ ꯃꯃꯥ ꯃꯆꯥꯗꯣ ꯇꯨ ꯆꯨꯡꯕꯅ ꯂꯣꯏꯔꯦ꯫ "ꯀꯝꯗꯧꯁꯤꯒꯦ ꯏꯃꯥꯒꯤ ꯏꯕꯨꯡꯉꯣ?" ꯍꯥꯏꯗꯅ ꯑꯉꯥꯡ ꯄꯤꯛꯇ꯭ꯔꯨ ꯑꯗꯨ ꯆꯥꯛꯈꯨꯝ ꯑꯗꯣꯝꯗ ꯆꯦꯟꯁꯤꯟꯈ꯭ꯔꯦ꯫ ꯃꯍꯥꯛꯅ ꯍꯦꯛ ꯆꯥꯛꯈꯨꯝ ꯌꯧꯕꯒ ꯆꯥꯛꯈꯨꯝꯒꯤ ꯊꯣꯡ ꯑꯗꯨꯗꯤ ꯃꯄꯥꯡꯒꯜꯁꯨ ꯈꯔ ꯅꯣꯞꯄ ꯑꯣꯏꯕꯅ ꯀꯌꯥꯗ ꯁꯥꯐꯨ ꯀꯟꯅ ꯄꯣꯛ ꯂꯥꯎꯅ ꯊꯣꯝꯊꯣꯔꯛ ꯊꯣꯡ ꯑꯗꯨ ꯐꯛꯂꯒ ꯐꯅ ꯁꯥꯡꯅ ꯆꯥꯛꯈꯨꯝꯒꯤ ꯀꯥꯆꯤꯜ ꯑꯗꯣꯝ ꯄꯥꯏꯊꯣꯛꯄꯅꯤ꯫ ꯆꯥꯛꯈꯨꯝꯒꯤ ꯊꯣꯡ ꯑꯗꯨ ꯍꯣꯔꯣ ꯍꯣꯔꯣꯔꯅꯤ꯫ ꯑꯉꯥꯡ ꯃꯆꯥꯗꯨ ꯃꯊꯕꯥꯛ ꯄꯥꯏꯔꯒ ꯃꯍꯥꯛ ꯃꯃꯥꯒꯤ ꯃꯅꯥꯛꯇ ꯑꯃꯨꯛ ꯆꯦꯟꯁꯤꯜꯂꯛꯏ꯫ "ꯏꯃꯥ" ꯍꯥꯏꯅ ꯃꯃꯥꯒꯤ ꯃꯔꯨꯝꯗ ꯂꯣꯠꯂꯤ꯫ "ꯊꯣꯡ ꯐꯛꯂꯦ ꯏꯃꯥ" ꯍꯥꯏꯗꯅ꯫ ꯀꯔꯝ ꯇꯧꯒꯅꯤ ꯍꯥꯏꯕꯗꯣ ꯈꯪꯗ꯭ꯔꯦ ꯃꯆꯥꯔꯣ꯫ ꯏꯃꯨꯡ ꯑꯁꯤꯗ ꯍꯦꯛꯇꯃꯛ ꯆꯪꯂꯛꯂꯒꯗ꯭ꯔꯅꯤ ꯌꯥꯏꯇꯝꯕꯁꯤꯕꯨ ꯍꯥꯏꯗꯅ꯫ ꯃꯈꯣꯏꯒꯤꯗꯤ ꯌꯨꯝꯂꯥꯏ ꯑꯣꯏꯕ ꯂꯥꯏꯅꯤꯡꯊꯧꯁꯨ ꯂꯥꯠꯄ ꯅꯠꯇꯦ ꯃꯈꯣꯏ ꯀꯥꯡꯂꯨꯞ ꯑꯁꯤꯗꯤ꯫ ꯑꯗꯨꯅ ꯂꯥꯏ ꯐꯠꯇꯕ ꯑꯃꯅ ꯏꯃꯨꯡꯗ ꯇꯔꯥꯏꯅ ꯆꯪꯕ ꯍꯥꯏꯕꯁꯤꯃꯗꯤ ꯑꯔꯨꯕ ꯑꯃꯗꯤ ꯑꯣꯏꯔꯗ꯭ꯔꯤ꯫ ꯃꯖꯥꯔꯣꯗꯣ ꯃꯛꯂꯥꯛ ꯊꯛ ꯊꯛ ꯅꯤꯛꯏ꯫ ꯄꯥꯝꯕꯩ ꯁꯨꯝ ꯊꯤꯔꯛꯄꯗ ꯃꯍꯥꯛ ꯄꯥꯝꯕꯩ ꯑꯃꯈꯛ ꯐꯪꯏ꯫ "ꯏꯃꯥꯒꯤ ꯏꯕꯨꯡꯉꯣ, ꯆꯠꯂꯣ, ꯏꯄꯥꯒꯤ ꯀꯥꯗ ꯆꯪꯉꯨ꯫ ꯑꯗꯨꯒ ꯌꯥꯡꯂꯦꯟ ꯑꯁꯤꯗ ꯏꯃꯥ ꯏꯆꯥ ꯇꯣꯡꯂꯒ ꯂꯩꯔꯁꯤ꯫ ꯃꯥꯂꯦꯝ ꯂꯩꯃꯥꯏꯗ ꯈꯣꯡꯗꯥꯗꯨꯅ ꯑꯗꯨꯃꯛ ꯄꯟꯊꯗꯨꯅ ꯂꯩꯔꯕꯗꯤ ꯀꯣꯛꯀ ꯍꯛꯆꯥꯡꯒ ꯇꯣꯉꯥꯟ ꯇꯣꯉꯥꯟ ꯇꯥꯕ ꯇꯥꯔꯦ꯫" ꯃꯆꯥꯅꯤꯄꯥꯗꯨꯅ ꯃꯃꯥꯗꯨ ꯃꯈꯨꯠ ꯁꯝꯂꯒ ꯄ꯭ꯔꯞ ꯄ꯭ꯔꯞ ꯀꯥꯗ ꯆꯪꯂꯒ ꯌꯥꯡꯂꯦꯟ ꯑꯗꯨꯗ ꯃꯆꯥꯅꯤꯄꯥꯗꯨ ꯍꯥꯟꯅ ꯆꯣꯡꯈꯠꯈ꯭ꯔꯦ꯫ ꯑꯗꯨꯒ ꯃꯃꯥꯗꯨ ꯃꯈꯨꯠ ꯄꯥꯏꯔꯒ ꯆꯤꯡꯈꯠꯂꯦ꯫ ꯃꯈꯣꯏꯅ ꯍꯦꯛ ꯌꯥꯡꯂꯦꯟꯒꯤ ꯎ ꯑꯗꯨꯗ ꯃꯈꯣꯡ ꯌꯥꯟꯊꯔꯒ ꯍꯦꯛ ꯐꯝꯕꯒ, ꯀꯔꯤꯒꯨꯝꯕ ꯃꯨꯁꯤꯟ ꯃꯨꯔꯕ ꯃꯩꯈꯨ ꯀꯌꯥ ꯆꯥꯛꯈꯨꯝ ꯑꯁꯣꯝꯗꯒꯤ ꯃꯈꯣꯏꯒꯤ ꯀꯥ ꯁꯤꯟꯕ ꯊꯨꯡꯅ ꯁꯟꯗꯣꯔꯛꯂꯦ, ꯆꯪꯁꯤꯜꯂꯛꯂꯦ꯫ ꯑꯀꯤꯕ ꯈꯣꯟꯖꯦꯜ, ꯀꯔꯤꯒꯨꯝꯕ ꯇꯥꯍꯩꯗ꯭ꯔꯕ, ꯃꯃꯥ ꯄꯨꯡꯍꯩ ꯇꯥꯗ꯭ꯔꯤꯕ ꯈꯣꯟꯖꯦꯜ ꯀꯌꯥꯁꯨ ꯇꯥꯏ꯫ ꯃꯨꯁꯤꯟ ꯃꯨꯅ ꯋꯥꯡꯊ꯭ꯔꯪ ꯋꯥꯡꯕ ꯑꯃꯈꯛ ꯃꯈꯣꯏꯒꯤ ꯃꯌꯥꯏ ꯀꯥꯗ ꯆꯪꯂꯛꯄꯒ ꯃꯈꯣꯏꯅ ꯎꯔꯦ꯫ ꯌꯥꯡꯂꯦꯟꯗꯨꯗꯒꯤ ꯅꯞꯄꯒ ꯂꯩꯔꯤꯕꯗꯨ ꯀꯥꯟꯆꯤ ꯍꯥꯏꯔꯤꯕꯗꯨꯗꯒꯤ꯫ ꯃꯇꯝ ꯑꯁꯤꯗ ꯃꯈꯣꯏ ꯌꯨꯝꯒꯤ ꯃꯄꯥꯜ ꯑꯁꯣꯝꯗꯒꯤ ꯇꯥꯈ꯭ꯔꯕ ꯀꯅꯥꯒꯨꯝꯕ ꯑꯃꯒꯤ ꯈꯣꯟꯖꯦꯜꯒꯨꯝ ꯃꯈꯣꯜ ꯑꯃꯈꯛ ꯇꯥꯔꯤ꯫ ꯃꯥꯅꯤ, ꯌꯨꯝ ꯑꯁꯤꯒꯤ ꯃꯄꯥꯜꯂꯣꯝꯗꯒꯤ ꯇꯥꯔꯛꯂꯤꯕ ꯈꯣꯟꯖꯦꯜ ꯑꯁꯤ ꯄꯥꯏꯊꯦꯒꯤ ꯃꯈꯣꯜ ꯆꯞ ꯃꯥꯟꯅꯩ꯫ ꯍꯥꯏꯐꯝ ꯈꯪꯗ꯭ꯔꯕ ꯀꯔꯤꯒꯨꯝꯕ ꯃꯨꯔꯨꯝ ꯃꯨꯔꯨꯝ ꯁꯣꯟꯅ ꯍꯥꯏꯔꯛꯄꯒꯤ ꯂꯥꯎꯔꯛꯄꯒꯤ ꯃꯈꯣꯜꯅꯤ ꯇꯥꯔꯛꯂꯤꯕ꯫ ꯊꯪꯅꯕ ꯃꯤꯀꯨꯞꯇ ꯃꯃꯥ ꯃꯆꯥꯅ ꯐꯥꯏꯔꯦꯜ ꯑꯗꯨꯗ ꯀꯥꯟꯆꯤ ꯍꯥꯏꯒꯠꯂꯤꯕꯗꯨꯗ ꯇꯣꯡꯂꯒ ꯂꯩꯔꯤꯕꯁꯤ ꯃꯁꯤꯒꯤ ꯃꯅꯥꯛ ꯆꯪꯂꯝꯗꯥꯏꯗ ꯃꯨꯁꯤꯟ ꯃꯨꯔꯕ ꯑꯀꯤꯕꯒꯤ ꯃꯁꯛ ꯑꯣꯏꯔꯕꯗꯨ ꯆꯥꯛꯈꯨꯝꯒꯤ ꯃꯄꯥꯜ ꯑꯁꯣꯝꯗ ꯇꯞꯅ ꯇꯞꯅ ꯊꯣꯛꯈ꯭ꯔꯦ꯫ ꯃꯃꯥ ꯃꯆꯥꯗꯨ ꯃꯛꯂꯥꯛ ꯅꯤꯛꯄ ꯃꯈꯩ ꯌꯥꯡꯂꯦꯟꯗꯨ ꯇꯣꯡꯗꯨꯅ ꯂꯩ꯫ ꯃꯇꯝ ꯑꯁꯤꯗ ꯏꯈꯪ ꯈꯪꯍꯧꯗꯅ ꯌꯨꯝꯒꯤ ꯃꯄꯥꯜ ꯑꯁꯣꯝꯗ ꯁꯤꯛꯅ ꯆꯥꯏꯅꯕ ꯉꯝꯗ꯭ꯔꯕ ꯑꯀꯤꯕ ꯈꯣꯟꯖꯦꯜ ꯀꯌꯥ ꯑꯃ ꯇꯥꯔꯤ꯫ ꯑꯗꯨꯒ ꯑꯃꯨꯛꯅ "ꯅꯃꯥ ꯅꯆꯥ ꯆꯦꯛꯁꯤꯟꯅ ꯂꯩꯌꯣ" ꯍꯥꯏꯕꯒꯤ ꯃꯈꯣꯜ ꯑꯣꯏꯅ ꯑꯃꯨꯛꯁꯨ ꯇꯧ꯫ ꯃꯨꯟꯅ ꯇꯥꯁꯤꯜꯂꯨꯔꯒꯗꯤ ꯑꯀꯤꯕ ꯈꯣꯟꯖꯦꯜ, ꯃꯃꯥ ꯃꯆꯥꯗꯨ ꯍꯤꯛꯅ ꯍꯤꯛꯅ ꯀꯞꯅ ꯐꯥꯏꯔꯦꯜ ꯑꯗꯨꯗ ꯐꯝꯅ ꯆꯦꯠꯅ ꯀꯣꯟꯁꯤꯟꯅꯔꯒ ꯂꯩ꯫ ꯃꯥꯅꯤ, ꯌꯨꯝ ꯑꯁꯤꯒꯤ ꯃꯄꯥꯜꯗ ꯅꯤꯡꯉꯝꯗꯅ ꯁꯤꯈꯤꯕ ꯄꯥꯏꯊꯦꯒꯤ ꯊꯋꯥꯏ ꯃꯤꯔꯦꯜ ꯑꯗꯨꯅ ꯃꯃꯥ ꯃꯆꯥꯒꯤ ꯊꯋꯥꯏ ꯑꯁꯤꯕꯨ ꯀꯟꯕꯤꯕꯅꯤ꯫ ꯌꯥꯏ ꯇꯝꯕꯗꯨꯅ ꯃꯅꯤꯡ ꯊꯣꯡ ꯑꯁꯤ ꯄꯈꯥꯏꯔꯒ ꯆꯪꯂꯛꯄ ꯃꯇꯝꯗ ꯄꯥꯏꯊꯦꯒꯤ ꯊꯋꯥꯏ ꯃꯤꯔꯦꯜꯗꯨꯅ ꯀꯧꯊꯣꯛꯂꯦ ꯍꯥꯏꯔꯒ ꯃꯈꯣꯏ ꯑꯅꯤ ꯁꯥꯃ ꯃꯌꯣꯡ ꯌꯥꯅꯈꯤꯕꯅꯤ꯫ ꯑꯗꯨꯕꯨ ꯀꯔꯤꯁꯨ ꯂꯩꯇ꯭ꯔꯕ ꯄꯥꯏꯊꯦꯒꯤ ꯊꯋꯥꯏ ꯃꯤꯔꯦꯜ ꯑꯗꯨꯕꯨꯗꯤ ꯌꯥꯏ ꯇꯝꯕꯒꯤ ꯃꯈꯨꯕꯥꯛ ꯌꯥꯏꯗ ꯇꯥꯈꯤꯗꯨꯅ ꯃꯍꯥꯛꯀꯤ ꯃꯆꯤꯟꯖꯥꯛ ꯃꯊꯥ ꯑꯣꯏꯅ ꯃꯤꯀꯨꯞ ꯑꯁꯤꯗꯒꯤ ꯆꯥꯅ ꯄꯨꯗꯨꯅ ꯆꯠꯈ꯭ꯔꯦ꯫ ꯃꯤꯀꯨꯞ ꯈꯔꯒꯤ ꯃꯇꯨꯡ ꯁꯒꯣꯜ ꯈꯨꯔꯨꯞ ꯊꯥꯗꯨꯅ ꯃꯈꯣꯏ ꯌꯦꯅꯈꯥ ꯁꯣꯝꯗꯒꯤ ꯊꯣꯡꯒꯥꯜ ꯇꯝꯅ ꯊꯧꯗꯣꯛꯈꯤꯕꯒꯤ ꯃꯈꯣꯜ ꯇꯥꯈꯤ꯫ ꯑꯗꯨꯕꯨ ꯃꯃꯥ ꯃꯆꯥ ꯑꯗꯨꯗꯤ ꯐꯥꯏꯔꯦꯜ ꯃꯊꯛ ꯑꯁꯤꯗ ꯑꯗꯨꯃꯛ ꯇꯣꯡ ꯃꯈꯥ ꯀꯨꯝꯊꯕ ꯀꯤꯅ ꯅꯣꯡꯉꯥꯟꯕ ꯉꯥꯏꯅ ꯋꯥꯅ ꯂꯩꯔꯝꯃꯤ꯫ ꯅꯥꯀꯜ ꯑꯃꯔꯣꯝꯗꯅ ꯑꯃꯨꯛ ꯀꯝꯗꯧꯔꯤꯕ? ꯄꯨꯡ 1ꯒ ꯇꯥꯁꯤꯜꯂꯛꯄ ꯃꯇꯝ ꯑꯁꯤꯗ ꯋꯥꯖꯥꯎ ꯉꯥꯡꯗꯨꯅ ꯃꯄꯥꯡꯒꯜ ꯀꯜꯂꯤ ꯍꯥꯏꯕꯒꯤ ꯃꯇꯥꯒꯨꯝ ꯍꯥꯏꯈꯤꯕ ꯑꯃꯥꯡ ꯁꯪ ꯁꯪꯕꯗ ꯈꯨꯊꯤꯕ ꯅꯪꯈ꯭ꯔꯕ ꯅꯤꯄꯥꯗꯣ ꯃꯤꯀꯞ ꯈꯪꯊꯣꯛ ꯊꯣꯛꯂꯛꯂꯕ꯫ ꯃꯍꯥꯛꯅ ꯍꯦꯛ ꯃꯤꯀꯞ ꯊꯣꯛꯂꯛꯄꯒ ꯃꯇꯥꯡ ꯆꯥꯅꯅ ꯑꯩꯈꯣꯏꯒꯤ ꯍꯦꯛ ꯌꯦꯅꯈꯥꯗꯨꯗꯒꯤ ꯍꯨꯏ ꯑꯃꯅ ꯂꯥꯛ ꯂꯥꯛꯇꯨꯅ ꯈꯣꯡꯈꯠꯂꯛꯂꯝꯃꯤ꯫ ꯈꯪꯄ꯭ꯔꯦꯛ ꯈꯪꯂꯨꯔꯦ꯫ "ꯍꯨꯏꯅꯦ ꯍꯦ!" ꯍꯥꯏꯗꯨꯅ ꯑꯃꯨꯛ ꯀꯟꯅ ꯂꯥꯎꯊꯣꯛꯏ꯫ ꯋꯥꯈꯜ ꯈꯪꯑꯣꯏ ꯑꯣꯏꯔꯛꯂ ꯃꯥꯜꯂꯦ꯫ "ꯍꯩꯁ, ꯑꯩꯅ ꯍꯧꯖꯤꯛ ꯂꯥꯎꯈꯤꯕꯗꯨ ꯃꯁꯤꯒꯤ ꯇꯥꯎꯕ ꯍꯨꯏꯁꯤ ꯑꯣꯟꯊꯣꯛꯅ ꯈꯣꯡꯈ꯭ꯔ ꯄꯣꯠꯅꯤ꯫ ꯑꯩꯅꯗꯤ ꯍꯨꯏ ꯂꯣꯏꯔꯣꯏꯁꯤ, ꯍꯨꯏ ꯂꯣꯏꯔꯣꯏꯁꯤ ꯍꯥꯏꯕꯅꯤ꯫ ꯑꯩꯈꯣꯏ ꯏꯃꯥꯁꯤꯅ ꯌꯥꯃꯟꯗꯗꯅ ꯂꯣꯏꯈꯤꯕꯅꯤ꯫ ꯈꯪꯗꯤ ꯈꯪꯂꯨꯔꯦꯗꯅ ꯑꯩꯗꯤ꯫" ꯍꯨꯏ ꯑꯗꯨ ꯒꯥꯎ ꯒꯥꯎ ꯈꯣꯡ ꯃꯔꯤꯔꯛ ꯃꯉꯥꯔꯛ ꯈꯣꯟꯊꯥꯡ ꯌꯩꯅ ꯈꯣꯡꯂꯝꯂꯒ, "ꯏ!" ꯍꯥꯏꯗꯨꯅ ꯀꯔꯤꯒꯨꯝꯕ ꯄꯣꯠꯁꯛ ꯑꯃꯅ ꯆꯣꯞ ꯍꯥꯏꯅ ꯌꯥꯟꯁꯤꯟꯈꯤꯕꯒꯤ ꯃꯈꯣꯜ ꯑꯃꯈꯛ ꯇꯥꯏ꯫ ꯍꯨꯏ ꯑꯗꯨꯗꯒꯤ ꯊꯣꯛꯂꯛꯄ ꯏꯈꯦꯡꯅ ꯃꯈꯣꯏꯒꯤ ꯌꯦꯅꯈꯥꯒꯤ ꯐꯛꯂꯥꯡꯗꯨ ꯄꯨꯡꯆꯥꯏ ꯄꯨꯡꯇꯩ ꯇꯩ꯫ ꯅꯤꯄꯥ ꯑꯁꯤ ꯈꯪꯏ, ꯇꯥꯎꯕ ꯍꯨꯏ ꯑꯗꯨ ꯁꯣꯏꯗꯅ ꯈꯨꯗꯣꯡꯊꯤꯕ ꯑꯃ ꯇꯥꯔꯝꯂꯒꯅꯤ ꯍꯥꯏꯕꯗꯣ꯫ ꯃꯃꯥꯡꯒꯤ ꯃꯇꯝꯗ ꯈꯨꯜ ꯑꯁꯤꯗ ꯇꯥꯎꯕ ꯍꯨꯏ ꯃꯁꯤꯡ ꯊꯤꯉꯝꯗꯅ ꯂꯩꯔꯝꯕꯗꯨꯁꯨ ꯐꯅꯌꯥꯝ ꯁꯤꯈ꯭ꯔꯕꯅꯤ꯫ ꯇꯥꯎꯕ ꯍꯨꯏ ꯈꯔ ꯈꯛꯇ ꯉꯥꯏꯍꯧꯔꯤꯕꯁꯤꯁꯨ ꯉꯁꯤ ꯑꯍꯤꯡ ꯑꯁꯤꯗ ꯂꯣꯏꯕ ꯇꯥꯔꯕ꯫ ꯍꯧꯖꯤꯛꯁꯤꯕꯨ 12ꯒꯤ ꯄꯨꯡꯖꯥ ꯍꯦꯟꯊꯈꯤꯕꯗ ꯉꯥꯏꯔꯤ꯫ ꯑꯍꯤꯡꯒꯤ ꯃꯇꯝꯁꯦ ꯁꯥꯡꯉꯕꯣꯏꯗ ꯅꯤꯡꯉꯤꯗ ꯇꯧꯔꯤꯁꯦ꯫ ꯑꯃꯥꯏꯕ ꯇꯣꯂꯦꯟ, ꯅꯍꯥꯛ ꯀꯔꯤ ꯇꯧꯔꯤꯕꯒꯦ? ꯌꯥꯏ ꯇꯝꯕꯁꯤꯅ ꯌꯀꯥꯏꯔꯛꯂꯐꯥꯎ ꯍꯥꯏꯗꯨꯅ ꯍꯥꯏꯔꯤꯉꯩ, ꯃꯍꯥꯛꯀꯤ ꯐꯛꯂꯥꯡ ꯑꯁꯤ ꯍꯣꯏꯒꯥꯏꯔꯦ ꯍꯥꯏꯕꯒꯤ ꯃꯇꯥꯒꯨꯝ ꯃꯄꯥꯜ ꯑꯁꯣꯝꯗꯒꯤ ꯙꯨꯞ ꯙꯨꯞ ꯍꯥꯏꯗꯨꯅ ꯁꯥꯐꯨ ꯀꯟꯅ ꯅꯝꯂꯛꯂꯝꯃꯤ꯫ ꯑꯗꯨꯕꯨ ꯂꯩꯔꯪꯅ ꯇꯥꯔꯒ ꯁꯥꯕ ꯐꯛꯂꯥꯡ ꯑꯃ ꯑꯣꯏꯕꯅꯤꯅ ꯇꯔꯥꯏꯅ ꯍꯣꯒꯥꯏꯗꯨꯅ ꯆꯪꯕꯗꯤ ꯑꯣꯏꯊꯣꯛꯇꯕꯅꯤ꯫ ꯌꯥꯏ ꯇꯝꯕꯁꯤ ꯍꯧꯖꯤꯛꯇꯤ ꯃꯄꯥꯡꯒꯜ ꯑꯁꯨꯛꯀꯤ ꯃꯇꯤꯛ ꯀꯜꯂꯤ꯫ ꯇꯥꯏꯕꯪ ꯃꯤꯑꯣꯏꯕꯅ ꯂꯩꯔꯤꯕ ꯌꯨꯝꯗ ꯐꯥꯎꯕ ꯊꯣꯡ ꯅꯝꯈꯥꯏꯗꯨꯅ ꯆꯪꯂꯒ ꯍꯥꯠꯂꯒꯦ ꯍꯥꯏꯗꯨꯅ ꯃꯤꯇꯝꯂꯛꯂꯕꯅꯤ꯫ ꯑꯁꯤꯒꯨꯝꯕ ꯐꯤꯕꯝ ꯑꯁꯤ ꯃꯃꯥꯡꯒꯤ ꯃꯇꯝꯗ ꯁꯥꯐꯣꯡꯈꯤꯕ ꯌꯥꯏ ꯇꯝꯕꯃꯛꯇꯨꯗꯤ ꯑꯣꯏꯈꯤꯗꯕꯅꯤ꯫ ꯍꯟꯗꯛ ꯅꯧꯅ ꯁꯥꯐꯣꯡꯂꯛꯂꯤꯕ ꯌꯥꯏ ꯇꯝꯕꯁꯤꯗꯤ ꯍꯥꯟꯅꯗꯒꯤ ꯁꯔꯨꯛ ꯑꯅꯤ ꯑꯍꯨꯝ ꯍꯦꯟꯅ ꯃꯄꯥꯡꯒꯜ ꯀꯜꯂꯤ꯫ ꯀꯔꯤꯕꯨ ꯑꯣꯏꯔꯛꯀꯗꯧꯔꯤꯕ ꯇꯝꯌꯥꯊꯦꯜ ꯈꯣ? ꯃꯇꯝꯗꯤ ꯍꯧꯖꯤꯟꯈꯤ꯫ ꯅꯣꯡꯂꯝꯗꯥꯏꯒꯤ ꯄꯨꯡꯖꯥꯗꯨ ꯌꯧꯔꯛꯄ ꯃꯇꯝꯗ ꯇꯣꯂꯦꯟ ꯃꯤꯀꯞ ꯈꯪꯊꯣꯛ ꯊꯣꯛꯂꯛꯏ꯫ ꯐꯨꯛ ꯂꯥꯎꯅ ꯍꯧꯒꯠꯂꯛꯏ ꯃꯍꯥꯛ ꯑꯗꯨ꯫ ꯋꯥꯈꯜ ꯑꯗꯨꯗ ꯃꯍꯥꯛ ꯆꯃꯝꯅꯕ ꯑꯃ ꯄꯣꯛꯏ꯫ ꯃꯈꯣꯏ ꯈꯨꯜ ꯑꯁꯤꯗ ꯑꯣꯏꯈꯤꯕ ꯊꯣꯛꯈꯤꯕꯁꯤꯡ ꯑꯗꯣ ꯃꯍꯥꯛꯇꯤ ꯃꯃꯪ ꯑꯣꯏꯅ ꯃꯪꯇꯥꯛ ꯑꯣꯏꯅ ꯑꯗꯨꯃꯛ ꯂꯣꯏꯅ ꯎꯔꯝꯂꯦ ꯉꯁꯤꯗꯤ꯫ ꯃꯃꯪ ꯃꯪꯇꯥꯛ ꯑꯣꯏꯅ ꯂꯣꯏꯅꯃꯛ ꯎꯔꯝꯈꯤ ꯉꯁꯤꯗꯤ꯫ ꯑꯩꯕꯨ ꯈꯨꯜꯒꯤ ꯈꯨꯟꯖꯥ ꯉꯁꯤ ꯈꯨꯗꯣꯡꯊꯤꯕ ꯁꯣꯏꯗꯅ ꯅꯪꯂꯝꯕ ꯇꯥꯔꯦ꯫ ꯑꯩꯒꯤ ꯃꯪꯗ ꯃꯅꯤꯡ ꯊꯣꯡ ꯐꯥꯎꯕ ꯍꯣꯒꯥꯏꯔꯒ ꯆꯪꯈ꯭ꯔꯤꯅ ꯎꯔꯤꯕꯗꯨꯕꯨ꯫ ꯍꯧꯖꯤꯛꯁꯤꯕꯨ ꯅꯣꯡꯉꯥꯜꯂꯝꯗꯥꯏꯒꯤ ꯄꯨꯡꯖꯥꯗꯤ ꯌꯧꯔꯦ꯫ ꯌꯦꯟꯕꯥ ꯂꯥꯕꯅ ꯀ꯭ꯔꯦ ꯀ꯭ꯔꯦ ꯈꯣꯡꯂꯛꯄꯒꯤ ꯃꯈꯣꯜ ꯃꯈꯥ ꯁꯣꯝꯗꯒꯤ ꯇꯥꯔꯛꯂꯤꯕ꯫ ꯅꯨꯃꯤꯠ ꯍꯦꯛ ꯌꯥꯀꯥꯏꯔꯛꯂꯕ ꯃꯇꯝ ꯑꯗꯨꯗ ꯑꯩꯒꯤ ꯇꯧꯒꯗꯕ ꯏꯊꯧ ꯑꯗꯨ ꯇꯧꯗꯕ ꯌꯥꯗꯕꯅꯤ꯫ ꯂꯥꯏꯅꯤꯡꯊꯧ ꯁꯅꯥꯃꯍꯤ ꯅꯍꯥꯛꯅ ꯆꯥꯟꯕꯤꯗꯨꯅ ꯅꯅꯥꯏ ꯑꯣꯏꯕ ꯑꯩꯉꯣꯟꯗ ꯂꯝꯕꯤ ꯑꯗꯨ ꯁꯤꯟꯅꯕꯤꯌꯨꯀꯣ꯫ ꯏꯕꯨꯙꯧ ꯊꯥꯡꯖꯤꯡ ꯃꯍꯥꯛꯅ ꯍꯥꯏꯕꯤꯔꯝꯕꯗꯨꯅꯤ꯫ ꯑꯩꯅ ꯅꯤꯡꯁꯤꯡꯕ ꯉꯝꯂꯔꯣꯏꯗꯕ, ꯅꯤꯡꯁꯤꯡꯕ ꯊꯣꯛꯂꯔꯣꯏꯗꯕ ꯄꯣꯠꯁꯛꯅꯤ ꯍꯥꯏꯗꯨꯅꯁꯨ ꯑꯩꯉꯣꯟꯗ ꯁꯤꯟꯅꯕꯤꯔꯝꯕꯅꯤ꯫ ꯀꯔꯤ ꯄꯣꯠꯁꯛꯄꯨ ꯑꯣꯏꯒꯗꯕ, ꯑꯩꯅ ꯀꯔꯝꯅ ꯐꯪꯖꯒꯗꯕꯅꯣ? ꯃꯇꯝꯒꯤ ꯀꯥꯡꯂꯣꯟ ꯍꯥꯏꯔꯤꯕ ꯈꯣꯌꯨꯝ ꯂꯥꯏ ꯂꯥꯏꯔꯤꯛ ꯅꯪꯅ ꯂꯝꯕꯤ ꯂꯝꯇꯥꯛꯄꯤꯌꯨꯀꯣ, ꯂꯝꯕꯤ ꯂꯝꯌꯥꯠꯄꯤꯌꯨ꯫ ꯑꯁꯨꯝꯅ ꯃꯆꯤꯜꯗ ꯁꯣꯟꯅ ꯑꯃꯥꯏꯕ ꯇꯣꯂꯦꯟ ꯃꯈꯨꯠ ꯑꯅꯤ ꯂꯣꯟꯅꯅ ꯃꯍꯥꯛ ꯃꯃꯥꯏ ꯅꯣꯟꯊꯔꯒ ꯂꯩꯔꯤ꯫ ꯂꯨꯁꯤꯗꯨꯁꯨ ꯃꯤꯀꯞ ꯊꯣꯔꯛꯂꯦ꯫ ꯅꯤꯄꯥ, ꯑꯁ, ꯅꯣꯡꯁꯨ ꯉꯥꯟꯗ꯭ꯔꯦ, ꯅꯪꯅ ꯀꯩꯅꯣ ꯇꯧꯔꯤꯕꯁꯤꯕꯣ? ꯁꯦ, ꯅꯁꯥꯗꯨ ꯋꯥꯔꯤꯅꯤ, ꯄꯣꯊꯥꯔꯣꯁꯤ꯫ ꯍꯟꯗꯛ ꯅꯨꯃꯤꯠ ꯀꯌꯥꯅꯤꯅꯣ ꯅꯍꯥꯛꯅ ꯑꯍꯤꯡ ꯏꯟꯊꯤ ꯅꯨꯡꯉꯥꯏꯅ ꯇꯨꯝꯗꯈꯩ ꯅꯪꯅ ꯇꯧꯔꯤꯕ ꯃꯌꯥꯝ ꯑꯗꯨꯕꯣ? ꯉꯁꯤꯗꯤꯅꯦ, ꯑꯁ, ꯅꯨꯡꯉꯥꯏꯕ ꯃꯪ ꯑꯃ ꯑꯗꯨꯝ ꯍꯦꯛ ꯃꯪꯉꯤ꯫ ꯇꯣꯂꯦꯟꯅꯒ ꯃꯊꯥ ꯁꯥꯔꯤꯕꯗꯨꯒ ꯎꯗꯕꯤ ꯂꯨꯁꯤꯅ ꯑꯣꯏꯅ ꯃꯃꯪ ꯑꯣꯏꯅ ꯇꯝꯂꯛꯂꯦ꯫ ꯇꯣꯂꯦꯟꯁꯨ ꯇꯨꯃꯤꯟꯅ ꯇꯥꯔꯦ꯫ ꯅꯍꯥꯟꯋꯥꯏ ꯑꯩꯅꯅꯦ ꯁꯅꯥꯈꯨꯜꯗ ꯂꯩꯔꯤꯉꯩ, ꯏꯃꯥ ꯊꯥꯔꯤꯛꯊꯥ, ꯄꯥꯕ ꯇꯨꯃꯨ ꯑꯩꯈꯣꯏ ꯄꯨꯟꯅ ꯂꯩꯃꯤꯟꯅꯔꯤꯉꯩ, ꯑꯩꯁꯦ ꯇꯥꯃꯤꯌꯥꯊꯦꯜ ꯈꯨꯜ, ꯑꯩꯒꯤ ꯏꯄꯥ ꯊꯥꯡꯇꯤ ꯑꯗꯨꯁꯨ ꯃꯪ ꯑꯗꯨꯗ ꯍꯤꯡꯂꯤ ꯍꯥꯏꯗꯨꯅ ꯇꯧꯏ꯫ ꯃꯍꯥꯛꯅ ꯑꯩꯕꯨ ꯂꯩꯔꯤꯕ ꯌꯨꯝ ꯑꯁꯤꯃꯛꯇꯗ ꯆꯥꯛꯀꯧꯕꯤꯔꯝꯃꯤ꯫ ꯅꯪꯅꯅꯦ ꯅꯨꯃꯤꯠ ꯍꯨꯝꯅꯤꯒꯤ ꯃꯃꯥꯡꯗꯒꯤ ꯑꯩꯕꯨ ꯇꯥꯃꯤꯌꯥꯊꯦꯜ ꯈꯨꯜ ꯑꯁꯤꯗ ꯆꯥꯛꯀꯧꯕ ꯊꯤꯜꯂꯛꯂꯤꯕꯅꯤꯅꯦ꯫ ꯁꯟꯒꯥꯔꯤ ꯑꯗꯨꯗ ꯃꯃꯥꯡꯒꯤ ꯃꯇꯝꯗ ꯅꯍꯥꯛꯅ ꯇꯥꯃꯤꯌꯥꯊꯦꯜ ꯈꯨꯜꯗ ꯂꯥꯛꯈꯤꯕ ꯁꯟꯒꯥꯔꯤꯗꯣ, ꯃꯗꯨꯕꯨ ꯇꯣꯡꯅ ꯑꯩꯕꯨ ꯆꯥꯛꯀꯧꯕ ꯊꯤꯜꯂꯛꯈꯤꯕꯅꯤ꯫ ꯇꯣꯂꯦꯟ ꯑꯗꯨ ꯃꯥꯏꯊꯣꯡꯗꯗꯤ ꯃꯣꯃꯣꯟ ꯅꯣꯛ ꯃꯍꯥꯛꯀꯤ ꯅꯨꯄꯤꯅ ꯇꯝꯂꯤꯕꯗꯨ ꯇꯥꯔꯒ, "ꯑꯁ, ꯀꯌꯥꯗꯤ ꯅꯨꯡꯉꯥꯏꯈ꯭ꯔꯦ꯫ ꯁꯥꯡꯂꯕ ꯂꯝꯕꯤ ꯑꯁꯤ, ꯂꯝꯕꯤ ꯂꯝꯍꯥꯡ ꯀꯌꯥ ꯐꯥꯎꯗꯨꯅ ꯅꯪꯅ ꯑꯩꯕꯨ ꯇꯝꯌꯥꯊꯦꯜ ꯈꯨꯜꯁꯤꯗ ꯆꯥꯛꯀꯧꯕ ꯊꯤꯜꯂꯛꯈꯤꯕꯗꯣ, ꯃꯪ ꯑꯗꯨ ꯑꯣꯟꯊꯣꯛꯅ ꯃꯌꯦꯛ ꯁꯦꯡꯈ꯭ꯔꯦ꯫ ꯃꯃꯥꯡꯒꯤ ꯃꯇꯝ, ꯑꯩꯈꯣꯏꯅ ꯄꯤꯛꯂꯤꯉꯩ ꯃꯇꯝꯗ ꯂꯩꯔꯝꯕ ꯇꯝꯌꯥꯊꯦꯜ ꯈꯨꯜ, ꯍꯋꯥ ꯅꯨꯡꯁꯤꯠ ꯁꯦꯡꯕ, ꯃꯤꯑꯣꯏ ꯑꯃꯒ ꯑꯃꯒ ꯇꯨꯔꯣꯠ ꯈꯣꯟꯗꯥꯅꯅ ꯑꯔꯩ ꯂꯩꯇ ꯍꯪꯅꯗꯨꯅ ꯅꯨꯡꯉꯥꯏꯅ ꯂꯩꯃꯤꯟꯅꯕ ꯄꯨꯟꯁꯤ ꯃꯔꯦꯜꯗꯨꯅꯤ ꯃꯪꯗꯨꯗ ꯁꯪ ꯁꯪꯅ ꯎꯔꯝꯂꯤꯕꯗꯣ꯫" ꯇꯣꯂꯦꯟ, "ꯃꯈꯥ ꯇꯥꯔꯛꯎ ꯅꯨꯄꯤ꯫" "ꯑꯗꯨꯗꯒꯤꯅꯤ ꯅꯤꯄꯥ, ꯑꯩꯈꯣꯏꯒꯤ ꯄꯥꯕꯅꯁꯨ ꯑꯩꯕꯨ ꯆꯥꯛꯀꯧꯗꯨꯅ ꯑꯩꯒꯤ ꯇꯝꯕꯤꯒꯗꯕ ꯃꯃꯜ ꯅꯥꯏꯔꯕ ꯄꯣꯠꯁꯛ ꯀꯌꯥꯁꯨ ꯇꯝꯕꯤꯔꯝꯃꯤ꯫ ꯅꯪꯅꯅꯦ, ꯁꯟꯒꯥꯔꯤꯗꯨ ꯄꯤꯛ ꯊꯟꯕ ꯃꯈꯩ ꯍꯩ ꯔꯥ ꯆꯥꯅ ꯊꯛꯅꯕ ꯃꯍꯩ ꯃꯔꯣꯡ ꯀꯌꯥꯁꯨ ꯍꯥꯞꯄꯒ ꯄꯨꯔꯛꯏ ꯀꯥꯏꯗꯨꯅ ꯌꯥꯝꯅ ꯇꯧꯏ꯫" "ꯍꯥ ꯍꯥ, ꯅꯪꯒꯤ ꯃꯪꯂꯥꯟ ꯑꯁꯤꯗꯤ ꯇꯥꯕꯗꯕꯨ ꯑꯣꯟꯊꯣꯛꯅ ꯅꯨꯡꯉꯥꯏꯔꯤꯗꯅ ꯅꯨꯄꯤ꯫ ꯍꯣ, ꯑꯐꯕ ꯃꯪꯅꯤ, ꯌꯥꯏꯐꯕ ꯃꯪꯅꯤ꯫" "ꯏꯁ, ꯀꯗꯥꯏꯗꯒꯤ ꯌꯥꯏꯐꯒꯗꯧꯔꯤꯕꯅꯣ? ꯃꯪꯗꯨꯗ ꯅꯨꯡꯉꯥꯏꯅ ꯃꯪꯖꯔꯕꯁꯨ ꯇꯥꯏꯕꯪꯗꯗꯤ ꯀꯣꯡ ꯀꯥꯛ ꯁꯅꯥꯈꯨꯜꯁꯨ ꯃꯉꯥꯏꯔꯦ, ꯀꯨꯝꯈ꯭ꯔꯦꯗꯅ ꯍꯧꯖꯤꯛꯇꯤ ꯈꯨꯟꯇꯥꯛ ꯂꯥꯟꯁꯤꯈ꯭ꯔꯦ꯫ ꯑꯩꯒꯤ ꯏꯅꯦ ꯃꯤꯀꯨꯁꯨ ꯂꯥꯏꯑꯣꯏꯈ꯭ꯔꯦ, ꯑꯩꯒꯤ ꯄꯥꯕ ꯃꯍꯥꯛꯁꯨ ꯅꯣꯡꯒꯥꯈ꯭ꯔꯦ꯫ ꯀꯔꯤꯗꯕꯨ ꯆꯥꯟꯅꯔꯤꯕꯒꯦ? ꯁꯨꯝ ꯃꯪꯖꯔꯤꯕ ꯍꯥꯏꯕꯗꯨ꯫" ꯇꯣꯂꯦꯟ, "ꯂꯨꯁꯤ, ꯅꯤꯡꯉꯣꯜ ꯑꯣꯏꯕꯤ ꯃꯄꯣꯛꯁꯦ ꯈꯟꯕꯨ ꯈꯜꯂꯨꯔꯕꯗꯤ ꯌꯥꯝꯅ ꯅꯨꯡꯁꯤꯀꯣ꯫ ꯃꯩꯇꯩ ꯑꯩꯈꯣꯏꯒꯤ ꯆꯠꯅꯕꯤꯗ ꯀꯨꯝ ꯑꯃꯒꯤ ꯅꯤꯡꯉꯣꯜ ꯆꯥꯛꯀꯧꯕ ꯍꯥꯏꯗꯅ ꯆꯠꯅꯔꯤꯕ, ꯃꯕꯨꯡ ꯃꯧꯄ꯭ꯋꯥ ꯃꯔꯤ ꯍꯦꯟꯅ ꯆꯦꯠꯁꯤꯟ ꯅꯨꯡꯁꯤ ꯆꯥꯟꯅꯅ ꯂꯩꯅꯕ ꯀꯨꯝꯍꯩ ꯑꯁꯤꯕꯨꯁꯨ ꯅꯤꯡꯉꯣꯜ ꯑꯣꯏꯕꯤ ꯅꯈꯣꯏꯅꯗꯤ ꯀꯌꯥꯗ ꯈꯣꯏꯗꯥꯖꯔꯤꯕ꯫ ꯑꯗꯨꯕꯨ ꯂꯨꯁꯤ, ꯍꯧꯖꯤꯛ ꯑꯣꯏꯔꯤꯕ ꯂꯥꯟꯕꯨꯡꯃꯛꯅꯤ ꯑꯩꯈꯣꯏꯒꯤ ꯇꯝꯌꯥꯊꯦꯜ ꯈꯨꯜ ꯑꯁꯤꯗ ꯑꯣꯏꯔꯤꯕ꯫ ꯀꯔꯝꯅꯗꯤ ꯑꯣꯏꯊꯣꯛꯀꯗꯕꯅꯣ?" ꯂꯨꯁꯤꯅ ꯃꯥꯏꯊꯣꯡ ꯃꯃꯣꯟ ꯅꯣꯛꯅ, "ꯌꯥꯔꯦꯗ ꯅꯤꯄꯥ, ꯅꯪꯅ ꯃꯔꯣꯜ ꯑꯃ ꯋꯥꯈꯜꯗꯨ ꯂꯥꯡꯐꯩ ꯆꯠꯈ꯭ꯔꯦ꯫ ꯑꯗꯨꯒꯤ ꯁꯔꯨꯛꯄꯨꯗꯤꯅꯦ, ꯑꯁꯦ ꯄꯣꯊꯥꯔꯣꯁꯤ꯫ ꯍꯧꯖꯤꯛꯇꯤ ꯌꯨꯝꯒꯤ ꯃꯄꯥꯜꯗ ꯅꯣꯡꯉꯥꯜꯂꯝꯗꯥꯏꯗ ꯍꯧꯒꯠꯇꯨꯅ ꯊꯣꯛꯄ ꯃꯇꯝ ꯅꯠꯇꯦ꯫ ꯑꯁꯨꯝꯅ ꯍꯥꯏꯗ꯭ꯔꯤꯉꯩ ꯆꯔꯛꯇ ꯃꯈꯣꯏꯒꯤ ꯌꯦꯅꯈꯥ ꯁꯣꯝꯗ ꯁꯟꯊꯤ ꯆꯩ ꯀꯌꯥ ꯁꯦꯝꯗꯨꯅ ꯊꯝꯂꯤꯕ ꯁꯤꯡ ꯑꯀꯪꯕ ꯀꯌꯥ ꯐꯛꯂꯥꯡꯅ ꯉꯥ ꯉꯥꯗꯨꯅ ꯊꯝꯂꯤꯕꯁꯤꯡ ꯑꯗꯨ ꯄꯨꯂꯞ ꯁꯝꯅꯅ ꯑꯃꯗꯒꯤ ꯑꯃ, ꯑꯃꯗꯒꯤ ꯑꯃ, ꯃꯊꯪ ꯃꯊꯪ ꯃꯈꯣꯏꯒꯤ ꯌꯦꯅꯈꯥ ꯑꯗꯨ ꯄꯗ꯭ꯔꯥꯛ ꯄꯗ꯭ꯔꯥꯛ ꯇꯥꯈꯤꯕꯒꯤ ꯃꯈꯣꯜ ꯑꯃꯈꯛ ꯇꯥꯈꯤ꯫ ꯋꯥꯔꯤ ꯅꯨꯡꯉꯥꯏꯅ ꯁꯥꯟꯅꯔꯝꯕꯗꯨ ꯆꯞ ꯂꯦꯞꯄꯤ꯫ ꯊꯪꯅꯕ ꯃꯤꯀꯨꯞꯇ ꯃꯈꯣꯏꯒꯤ ꯌꯨꯝ ꯑꯁꯤꯒꯤ ꯃꯈꯥꯔꯣꯝ ꯊꯪꯕ ꯃꯥꯏꯀꯩ ꯌꯨꯝꯂꯣꯟ ꯑꯃꯅꯤ ꯂꯥꯜꯂꯒ ꯀꯅꯥꯒꯨꯝꯕꯤ ꯅꯨꯄꯤ ꯑꯃꯈꯛꯅ "ꯑꯣ" ꯈꯣꯡꯅ ꯂꯥꯎꯅ ꯀꯞꯂꯛꯄꯒꯤ ꯃꯈꯣꯜ ꯑꯃꯈꯛ ꯇꯥꯈꯤ꯫ ꯇꯣꯂꯦꯟ ꯐꯨꯛ ꯍꯧꯒꯠꯂꯤ꯫ ꯃꯁꯥ ꯃꯅꯥ ꯆꯞ ꯆꯞ ꯌꯨꯡꯏ꯫ "ꯀꯔꯤꯅꯣ ꯅꯨꯄꯤ, ꯇꯥꯔꯤꯕ ꯈꯣꯟꯖꯦꯜ ꯑꯁꯤꯕꯨ?" ꯂꯨꯁꯤꯅ ꯇꯣꯂꯦꯟꯒꯤ ꯃꯈꯨꯗꯥꯡꯗ ꯄꯥꯏꯔꯒ ꯌꯥꯜꯂꯤ꯫ "ꯅꯨꯄꯥ, ꯆꯠꯈꯤꯕ ꯌꯥꯔꯣꯏ, ꯆꯠꯈꯤꯕ ꯌꯥꯔꯣꯏ꯫" "ꯂꯨꯁꯤ, ꯑꯩꯕꯨ ꯊꯥꯗꯣꯛꯑꯣ꯫ ꯑꯩ ꯀꯔꯤ ꯇꯧꯔꯕꯒꯦ ꯍꯥꯏꯕꯗꯨ ꯑꯃꯨꯛꯇ ꯌꯦꯡꯂꯨꯈꯤꯒꯦ꯫ ꯑꯩꯈꯣꯏꯒꯤ ꯌꯥꯝꯅ ꯅꯛꯅꯕꯁꯨ ꯃꯥꯜꯂꯤ꯫ ꯃꯌꯣꯝꯕꯤꯒꯤ ꯃꯃꯥ ꯃꯄꯥ ꯑꯣꯏꯔꯝꯂꯕꯗꯤ?" "ꯅꯠꯇꯦꯕꯅꯦ ꯅꯤꯄꯥ, ꯍꯧꯖꯤꯛꯀꯤ ꯃꯈꯣꯜꯗꯣ ꯇꯥꯕꯗ ꯏꯍꯩ ꯍꯩꯅꯗꯦ꯫ ꯅꯪ ꯆꯠꯈꯤꯕ ꯌꯥꯔꯣꯏ꯫ ꯅꯣꯡ ꯉꯥꯜꯂꯀꯥꯟꯗ ꯏꯟꯊꯤꯅ ꯌꯦꯡꯂꯁꯤ꯫ ꯄꯨꯡ 100ꯃꯨꯛ ꯆꯣꯟꯊꯔꯕꯗꯤ ꯃꯄꯨꯡ ꯐꯥꯅ ꯅꯨꯃꯤꯠ ꯃꯍꯥꯛꯁꯨ ꯌꯥꯀꯥꯏꯔꯛꯂꯒꯅꯤꯗꯅ꯫" ꯇꯣꯂꯦꯟꯅ ꯅꯝꯐꯨꯗ ꯂꯨꯁꯤꯅ ꯈꯥꯝꯃꯤ꯫ ꯃꯇꯝ ꯑꯁꯤꯗ ꯃꯌꯣꯝꯕꯤꯗꯨꯁꯨ ꯃꯍꯥꯛꯀꯤ ꯀꯥꯗꯒꯤ ꯌꯥꯝꯅ ꯀꯤꯅ ꯃꯃꯥ ꯃꯄꯥꯒꯤ ꯀꯥꯗ ꯆꯦꯟꯁꯤꯜꯂꯛꯂꯝꯃꯤ꯫ "ꯏꯃꯥ, ꯕꯥꯕꯥ" ꯍꯥꯏꯗꯨꯅ꯫ ꯅꯣꯡꯂꯥꯝꯗꯒꯤ ꯅꯨꯡꯉꯥꯏꯅ ꯇꯨꯝꯖꯔꯝꯕ ꯑꯉꯥꯡ ꯑꯁꯤ ꯐꯥꯎꯕ ꯃꯍꯥꯛ ꯈꯪꯄ꯭ꯔꯦꯛ ꯈꯪꯏ ꯍꯧꯖꯤꯛꯇ ꯂꯥꯎꯔꯛꯈꯤꯕ ꯈꯣꯟꯖꯦꯜ ꯑꯗꯨ ꯇꯥꯕꯗ꯫ ꯑꯉꯥꯡ ꯑꯁꯤꯅꯗꯤ ꯃꯈꯣꯏꯒꯤ ꯍꯦꯛ ꯌꯨꯝ ꯊꯪꯅꯔꯤꯕ ꯃꯃꯥ ꯑꯇꯣꯝꯕꯤꯗꯨꯒꯤ ꯃꯈꯣꯜ ꯃꯥꯟꯈꯤꯕꯅꯤ, ꯏꯅꯛ ꯅꯛꯅꯁꯨ ꯇꯥꯈꯤꯕꯗꯨꯗ꯫ ꯇꯣꯂꯦꯟꯒꯤ ꯃꯅꯥꯛ ꯆꯪꯁꯤꯜꯂꯒ ꯇꯣꯂꯦꯟꯗ ꯀꯣꯜꯂꯤ꯫ "ꯕꯥꯕꯥ, ꯏꯃꯥ ꯑꯇꯣꯝꯕꯤ ꯃꯥꯜꯂꯦ ꯍꯧꯖꯤꯛꯀꯤ ꯈꯣꯟꯖꯦꯜꯗꯣ꯫" ꯇꯣꯂꯦꯟꯁꯨ ꯍꯥꯏꯐꯝ ꯇꯧꯐꯝ ꯈꯪꯗ꯭ꯔꯦ꯫ ꯉꯥꯏꯍꯥꯛꯀꯤ ꯃꯤꯀꯨꯞꯇ ꯅꯣꯡꯗꯤ ꯃꯄꯨꯡ ꯐꯥꯅ ꯉꯥꯜꯂꯦ꯫ ꯅꯣꯡ ꯉꯥꯜꯂꯛꯂꯕꯁꯨ ꯈꯨꯟꯖꯥ ꯃꯤꯌꯥꯝ ꯑꯗꯨꯗꯤ ꯍꯥꯟꯅꯒꯤ ꯄꯨꯟꯁꯤ ꯃꯔꯦꯜꯗꯗꯤ ꯂꯩꯅꯗ꯭ꯔꯦ꯫ ꯃꯌꯨꯝ ꯃꯌꯨꯝꯗꯒꯤ ꯃꯄꯥꯜ ꯊꯣꯛꯅꯗꯨꯅ ꯂꯩꯅꯕ ꯉꯥꯛꯇꯅꯤ꯫ ꯇꯣꯂꯦꯟ ꯌꯨꯝꯊꯪꯅꯕꯁꯤꯡ ꯑꯗꯨꯗ ꯆꯪ ꯆꯪꯅ ꯀꯔꯤ ꯇꯧꯕ ꯌꯥꯎꯔꯕꯒꯦ ꯍꯥꯏꯗꯨꯅ ꯊꯪꯅꯕ ꯌꯨꯝ ꯃꯌꯣꯝꯕꯤꯒꯤ ꯃꯃꯥ ꯃꯄꯥꯒꯤ ꯏꯃꯨꯡ ꯑꯗꯨꯗ ꯆꯪꯕꯗꯁꯨ ꯀꯔꯤꯁꯨ ꯇꯧꯔꯝꯗꯦ꯫ ꯌꯥꯝꯅ ꯀꯤꯅ ꯊꯣꯡ ꯁꯦꯟꯅꯕ ꯂꯣꯟꯁꯤꯟꯗꯨꯅ ꯂꯩꯔꯝꯃꯤ꯫ ꯌꯨꯝꯂꯣꯟ 5-10ꯃꯨꯛ ꯂꯥꯟꯗꯨꯅ ꯆꯠꯂꯕꯁꯨ ꯀꯔꯤꯁꯨ ꯇꯧꯔꯝꯗꯦ꯫ ꯑꯗꯨ ꯉꯔꯥꯡ ꯑꯍꯤꯡꯒꯤ ꯃꯇꯝꯗ ꯄꯥꯏꯇꯦ ꯍꯣꯏꯒꯤ ꯌꯨꯝ ꯑꯗꯨ ꯊꯣꯡ ꯐꯛꯀꯥꯏꯗꯨꯅ ꯂꯩꯔꯝꯂꯤꯕꯗꯨ ꯃꯍꯥꯛ꯫ ꯑꯗꯨꯕꯨ ꯄꯥꯏꯇꯦ ꯍꯣꯏꯒꯤ ꯃꯌꯨꯝ ꯌꯧꯁꯤꯜꯂꯛꯄ ꯀꯥꯟꯗꯗꯤ ꯃꯍꯥꯛꯅ ꯐꯅ ꯃꯄꯥꯜꯗꯒꯤ ꯀꯧꯔꯕꯁꯨ ꯇꯥꯗꯦ꯫ ꯃꯃꯥꯡ ꯊꯣꯡ ꯑꯗꯨ ꯊꯤꯟꯗꯨꯅ ꯇꯥꯗꯕꯗꯨꯗ ꯀꯔꯤ ꯇꯧꯔꯕꯅꯣ ꯍꯥꯏꯗꯨꯅ ꯌꯥꯝꯅ ꯆꯤꯡꯅꯅ ꯃꯅꯤꯡ ꯊꯣꯡ ꯑꯁꯣꯝꯗ ꯂꯥꯛꯄ ꯃꯇꯝꯗꯗꯤ ꯃꯅꯤꯡ ꯊꯣꯡ ꯑꯗꯨ ꯄꯨꯡꯐꯥ ꯐꯛꯀꯥꯏꯔꯒ ꯂꯩꯔꯝꯃꯤ ꯍꯣꯊ꯭ꯔꯣꯡ ꯍꯣꯟ꯫ ꯑꯃꯥꯏꯕ ꯇꯣꯂꯩꯅ ꯄꯥꯈꯠꯅ, "ꯃꯖꯥꯔꯨ, ꯃꯖꯥꯔꯨ, ꯄꯤꯛꯇ꯭ꯔꯨ" ꯍꯥꯏꯗꯨꯅ ꯀꯧꯔꯒ ꯆꯪꯁꯤꯜꯂꯤ꯫ ꯀꯥ ꯈꯨꯗꯤꯡ ꯆꯪ ꯆꯪꯂꯒ ꯊꯤꯔꯕ ꯀꯥꯟꯗꯗꯤ ꯄꯥꯏꯊꯤꯒꯤ ꯀꯥ ꯑꯣꯏꯔꯝꯕꯗꯨꯒꯤ ꯌꯥꯡꯂꯦꯟꯗꯨꯗ ꯃꯃꯥ ꯃꯆꯥ ꯑꯗꯨ ꯌꯥꯝꯅ ꯀꯤꯅ ꯑꯃꯒ ꯑꯃꯒ ꯆꯦꯠꯅ ꯀꯣꯟꯁꯤꯟꯅꯔꯒ ꯎꯗꯨꯗ ꯆꯦꯠꯅ ꯄꯥꯏꯔꯒ ꯃꯁꯥ ꯊꯛ ꯊꯛ ꯅꯤꯛꯈꯣꯏ ꯂꯩꯔꯝꯂꯤꯕꯗꯨ ꯎꯔꯦ꯫ ꯇꯣꯂꯩꯅ, "ꯃꯖꯥꯔꯨ!" ꯈꯪꯄ꯭ꯔꯦꯛ ꯈꯪꯉꯣꯏ ꯃꯈꯣꯏ ꯑꯅꯤ ꯃꯁꯥ ꯊꯛ ꯊꯛ ꯅꯤꯛꯄ ꯃꯈꯩ, "ꯏꯃꯥ" ꯍꯥꯏꯗꯨꯅ ꯂꯥꯎ꯫ "ꯑꯩ ꯑꯃꯥꯏꯕ ꯇꯣꯂꯩꯅꯤꯅꯦ꯫" "ꯃꯥꯅ ꯆꯥꯕꯨ ꯀꯔꯤꯅꯣ? ꯀꯝꯗꯧꯅꯅꯣ ꯁꯤꯗꯤ? ꯂꯥꯎ, ꯂꯥꯎ, ꯂꯥꯎ꯫ ꯃꯈꯥ ꯑꯁꯤꯗ ꯀꯨꯝꯊꯔꯛꯂꯣ꯫" ꯑꯃꯥꯏꯕ ꯇꯣꯂꯦꯅ ꯃꯈꯣꯏ ꯃꯃꯥ ꯃꯆꯥ ꯑꯗꯨꯕꯨ ꯑꯀꯤꯕꯗꯨ ꯈꯔ ꯃꯈꯩ ꯐꯅꯕ ꯋꯥꯍꯩ ꯀꯌꯥꯁꯨ ꯍꯥꯏꯅ ꯃꯕꯨꯛꯅꯤꯡ ꯊꯧꯒꯠꯄꯤꯔꯝꯃꯤ꯫ "ꯏꯕꯨꯡꯒꯤ ꯏꯕꯦꯝꯃ, ꯏꯃꯥ ꯄꯤꯛꯇ꯭ꯔꯨ ꯑꯁꯤꯁꯨ ꯌꯥꯝꯅ ꯀꯤꯔꯅꯤ꯫ ꯅꯈꯣꯏ ꯑꯅꯤꯕꯨ ꯑꯩꯈꯣꯏꯒꯤꯁꯤꯗ ꯂꯩꯃꯤꯟꯅꯔꯁꯤ ꯍꯥꯏꯕꯁꯨ ꯌꯥꯗꯦ꯫ ꯌꯨꯝ ꯑꯁꯤꯗ ꯅꯃꯥ ꯅꯆꯥꯈꯛ ꯂꯩꯕꯗ ꯈꯨꯗꯣꯡꯊꯤꯅꯤꯡꯉꯥꯏꯒꯤ ꯃꯁꯛ ꯑꯣꯏꯔꯒꯅꯤꯅꯦ ꯅꯪꯕꯨ꯫ ꯑꯩꯈꯣꯏꯒꯤ ꯑꯗꯨꯗ ꯅꯇꯥ ꯂꯨꯁꯤꯒ ꯄꯨꯟꯅ ꯍꯔꯥꯎ ꯍꯔꯥꯎ ꯂꯩꯃꯤꯟꯅꯕꯗꯤ ꯀꯔꯤ ꯀꯥꯏꯕ?" ꯃꯖꯥꯔꯣꯗꯣ ꯃꯆꯥꯕꯨ ꯀꯣꯟꯗꯨꯅ ꯀꯞꯅ, "ꯑꯣꯖꯥ ꯑꯃꯥꯏꯕ, ꯏꯄꯨꯔꯣꯏꯕꯅ ꯊꯝꯕꯤꯔꯝꯕ ꯌꯨꯝ ꯑꯁꯤ ꯊꯥꯗꯣꯛꯇꯨꯅ ꯆꯠꯄ ꯉꯝꯖꯔꯣꯏ꯫ ꯃꯐꯝ ꯑꯁꯤꯗ ꯏꯃꯥ ꯏꯆꯥ ꯁꯤꯔꯕꯁꯨ ꯁꯤꯖꯒꯦ꯫" ꯋꯥꯍꯩ ꯑꯗꯨ ꯌꯧꯅ ꯍꯥꯏꯔꯛꯄꯗꯨꯗ ꯇꯣꯂꯦꯟꯁꯨ ꯃꯃꯤꯠꯇꯒꯤ ꯃꯄꯤ ꯇꯥꯈꯤꯕ ꯈꯪꯍꯧꯗꯦ꯫ "ꯐꯔꯦ, ꯐꯔꯦ, ꯅꯃꯥ ꯅꯆꯥꯅ ꯑꯗꯨ ꯌꯧꯅ ꯂꯦꯞꯂꯕꯗꯤ꯫ ꯅꯈꯣꯏꯒꯤ ꯃꯅꯤꯡ ꯊꯣꯡ ꯑꯁꯦ ꯑꯩꯅ ꯑꯃꯨꯛ ꯄꯥꯟꯁꯤꯟꯕꯤꯔꯝꯂꯒꯦ꯫ ꯃꯄꯥꯡꯒꯜ ꯀꯟꯅꯕ ꯃꯑꯣꯡꯗ ꯑꯩꯅ ꯁꯦꯝꯕꯤꯔꯝꯂꯒꯦ꯫ ꯂꯥꯎ, ꯂꯥꯎ" ꯍꯥꯏ ꯃꯈꯣꯏ ꯆꯥꯛꯈꯨꯝꯒꯤ ꯀꯥꯆꯤꯜ ꯑꯗꯣꯝꯗ ꯄꯥꯏꯁꯤꯟꯈ꯭ꯔꯤꯕ ꯊꯣꯡꯅꯥ ꯑꯗꯨ ꯄꯨꯊꯣꯛꯂꯒ ꯑꯃꯥꯏꯕ ꯇꯣꯂꯦꯟ ꯌꯥꯝꯅ ꯐꯖꯅ ꯃꯇꯨꯡ ꯅꯝꯈꯥꯏꯔꯛꯄ ꯉꯝꯗ꯭ꯔꯕꯒꯤ ꯃꯑꯣꯡꯗ ꯊꯣꯡꯒꯤ ꯄꯣꯔꯣꯜ ꯑꯍꯨꯝ ꯍꯥꯞꯅ ꯌꯥꯝꯅ ꯀꯟꯅ ꯄꯥꯟꯕꯤꯔꯝꯃꯤ꯫ ꯃꯈꯨꯠ ꯃꯁꯥ ꯊꯨꯕ ꯇꯣꯂꯦꯟ ꯍꯦꯛ ꯂꯣꯏꯕꯒ ꯅꯨꯃꯤꯠ ꯃꯍꯥꯛꯁꯨ ꯌꯥꯀꯥꯏꯔꯛꯂꯦ꯫ "ꯑꯁ, ꯃꯇꯝ ꯑꯁꯤꯗꯤ ꯈꯔ ꯊꯦꯡꯊꯈꯤꯕ ꯇꯥꯔꯦ꯫ ꯍꯧꯖꯤꯛ ꯄꯨꯡ ꯀꯌꯥ ꯇꯥꯔꯦ, ꯏꯕꯦꯝꯃ?" "ꯄꯨꯡ 9ꯃꯨꯛꯀꯤ ꯆꯥꯡ ꯑꯣꯏꯔꯦ꯫" "ꯐꯔꯦ, ꯐꯔꯦ꯫ ꯅꯃꯥ ꯅꯆꯥ ꯆꯦꯛꯁꯤꯟꯅ ꯂꯩꯌꯨꯀꯣ꯫ ꯑꯩ ꯍꯌꯦꯡꯁꯨ ꯂꯥꯛꯀꯦ꯫ ꯅꯃꯥ ꯅꯆꯥꯒꯤ ꯑꯋꯥꯠ ꯑꯄꯥ ꯌꯦꯡꯂꯔꯒꯦ꯫ ꯆꯠꯂꯦ, ꯆꯠꯂꯦ" ꯍꯥꯏꯔꯒ ꯑꯃꯥꯏꯕ ꯇꯣꯂꯦꯟ ꯃꯌꯨꯝ ꯌꯧꯅꯕ ꯂꯥꯛꯏ꯫ ꯃꯌꯨꯝ ꯌꯧꯔꯦ ꯃꯁꯥꯃꯛ ꯂꯨ ꯁꯦꯡꯗꯣꯛ꯫ ꯑꯗꯨꯒ ꯃꯍꯥꯛ ꯂꯨꯁꯤ ꯑꯃꯗꯤ ꯃꯌꯣꯝꯕꯤꯗ ꯌꯨꯝ ꯑꯁꯤꯒꯤ ꯃꯄꯥꯜ ꯊꯣꯛꯇꯅ ꯆꯦꯛꯁꯤꯟꯅ ꯂꯩꯅꯕꯒꯤꯗꯃꯛꯇ ꯍꯥꯏꯔꯝꯂꯒ, ꯑꯣꯖꯥ ꯍꯣꯏꯒꯤ ꯌꯨꯝꯗ ꯇꯧꯔꯤꯕꯗꯨꯁꯨ ꯋꯥꯔꯤ ꯂꯤꯔꯝꯂꯒ ꯃꯍꯥꯛ ꯂꯥꯏꯅꯤꯡꯊꯧꯒꯤ ꯀꯥ ꯇꯝꯅ ꯆꯪꯂꯦ꯫ ꯐꯤ ꯑꯁꯦꯡꯕ ꯁꯦꯠꯂꯤ꯫ ꯃꯇꯝꯒꯤ ꯀꯥꯡꯂꯣꯟ ꯍꯥꯏꯔꯤꯕ ꯈꯣꯌꯨꯝ ꯂꯥꯏꯒꯤ ꯂꯥꯏꯔꯤꯛ ꯃꯍꯥꯛꯅ ꯏꯔꯥꯠ ꯊꯧꯅꯤꯗꯨꯅ ꯊꯝꯂꯤꯕꯗꯨ ꯄꯨꯊꯣꯔꯛꯂꯤ꯫ ꯂꯥꯏꯔꯤꯛ ꯑꯗꯨ ꯉꯁꯤꯗꯤ ꯃꯍꯥꯛꯅ ꯍꯦꯛ ꯄꯥꯏꯕꯗ ꯂꯨꯝ ꯂꯨꯝ ꯍꯦꯛ ꯂꯥꯎ꯫ ꯂꯥꯏꯔꯤꯛ ꯑꯁꯤꯕꯨ ꯊꯦꯡꯕꯗ ꯃꯆꯥꯅꯤꯄꯥ ꯂꯥꯏꯉꯝ ꯑꯗꯨ ꯃꯕꯨꯛꯅꯤꯡꯗ ꯈꯪꯅꯤꯡ ꯅꯤꯡꯁꯤꯡꯂꯛꯂꯝꯃꯤ꯫ ꯏꯄꯥꯒꯤ ꯏꯕꯨꯡꯉꯣ ꯂꯥꯏꯉꯝ, ꯏꯆꯥ ꯄꯣꯛꯆꯕꯒꯤ ꯃꯄꯥꯜ ꯐꯪꯅ ꯈꯣꯌꯨꯝ ꯂꯥꯏꯒꯤ ꯃꯥꯡꯂꯨꯔꯕ ꯃꯇꯝꯒꯤ ꯀꯥꯡꯂꯣꯟ ꯍꯥꯏꯔꯤꯕ ꯃꯃꯜ ꯅꯥꯏꯗ꯭ꯔꯕ ꯂꯥꯏꯒꯤ ꯂꯥꯏꯔꯤꯛꯁꯤꯕꯨ ꯑꯩꯒꯤ ꯏꯐꯝꯗ ꯑꯃꯨꯛ ꯍꯟꯖꯤꯟꯖꯕ ꯉꯝꯕꯅꯤ꯫ ꯁꯤ ꯍꯥꯏꯔꯒ ꯑꯃꯥꯏꯕ ꯇꯣꯂꯩ ꯀꯧꯅꯥ ꯐꯛ ꯃꯆꯥ ꯑꯃ ꯊꯥꯔꯦ ꯍꯥꯏꯔꯒ ꯃꯇꯝꯒꯤ ꯀꯥꯡꯂꯣꯟ ꯂꯥꯏꯒꯤ ꯂꯥꯏꯔꯤꯛ ꯑꯗꯨ ꯐꯥꯛꯇꯣꯛꯏ꯫ ꯂꯥꯏꯔꯤꯛ ꯑꯁꯤꯗ ꯍꯥꯏꯔꯤꯕ ꯃꯇꯝꯗ ꯀꯣꯏꯅ ꯆꯠꯄꯒꯤ ꯋꯥꯔꯤ ꯂꯤꯈꯨꯜ ꯄꯨꯝꯅꯃꯛ ꯐꯥꯏ꯫ ꯀꯔꯤꯒꯨꯝꯕ ꯂꯥꯏꯒꯤ ꯂꯥꯏꯔꯤꯛ ꯑꯁꯤ ꯀꯥꯡꯂꯣꯟ ꯑꯃ ꯍꯦꯛ ꯁꯣꯏꯕꯗ ꯄꯨꯝꯅꯃꯛ ꯃꯥꯡ ꯇꯥꯛꯀꯗꯧꯔꯤ꯫ ꯉꯁꯤꯗꯤ ꯏꯔꯥꯏ ꯅꯨꯃꯤꯠꯅꯤ꯫ ꯅꯤꯡꯊꯧꯀꯥꯕ, ꯁꯒꯣꯜꯁꯦꯟ, ꯅꯣꯡꯃꯥꯏꯖꯤꯡ, ꯅꯨꯃꯤꯠ ꯑꯍꯨꯝ ꯑꯁꯤꯗꯤ ꯌꯥꯏ꯫ ꯃꯔꯨ ꯑꯣꯏꯅ ꯅꯣꯡꯃꯥꯏꯖꯤꯡ ꯅꯨꯃꯤꯠꯇ ꯂꯥꯏꯔꯤꯛ ꯑꯁꯤ ꯌꯦꯡꯒꯗꯕꯅꯤ ꯍꯥꯏꯅꯁꯨ ꯍꯥꯏꯔꯤ꯫ ꯃꯌꯤ ꯃꯌꯥꯏ ꯀꯜꯂꯕ ꯂꯥꯏꯔꯤꯛ ꯑꯁꯤꯒꯤ ꯆꯥꯅꯕ ꯅꯨꯃꯤꯠꯇꯤ ꯅꯣꯡꯃꯥꯏꯖꯤꯡ ꯅꯨꯃꯤꯠ꯫ ꯍꯣꯏꯗ, ꯑꯗꯨꯕꯨ ꯏꯔꯥꯏ ꯅꯨꯃꯤꯠ ꯑꯁꯤꯁꯨ ꯊꯣꯏꯗꯣꯛ ꯍꯦꯟꯗꯣꯛꯅ ꯐꯠꯇꯕ ꯅꯨꯃꯤꯠ ꯑꯃꯗꯤ ꯑꯣꯏꯗꯦ꯫ ꯑꯩꯒꯤ ꯂꯥꯇꯣꯟ ꯊꯛ ꯑꯁꯤꯗ ꯏꯁꯥꯅ ꯈꯣꯌꯨꯝ ꯂꯥꯏꯒꯤ ꯂꯥꯏꯔꯤꯛ ꯑꯁꯤꯒꯤ ꯀꯥꯡꯂꯣꯟ ꯄꯨꯝꯅꯃꯛ, ꯂꯥꯏꯁꯣꯟ ꯄꯨꯝꯅꯃꯛ ꯈꯪꯖꯜꯂꯤ ꯍꯥꯏꯔꯒ ꯏꯊꯟꯗꯇ ꯁꯣꯟꯖꯔꯒ ꯑꯩ ꯈꯣꯡꯂꯣꯏ ꯍꯨꯜ ꯇꯝꯂꯒꯦ꯫ ꯊꯣꯡꯖꯤꯟ ꯄꯥꯟꯗꯨꯗ ꯃꯌꯣꯝꯕꯤ ꯑꯃꯗꯤ ꯂꯨꯁꯤꯗꯨ ꯇꯧꯒꯗꯧꯔꯤꯕ ꯊꯕꯛ ꯑꯁꯤꯕꯨ ꯌꯥꯝꯅ ꯀꯤꯅ ꯌꯦꯡꯗꯨꯅ ꯂꯩ꯫ ꯀꯥ ꯑꯁꯤꯒꯤ ꯃꯁꯤ ꯃꯁꯤꯗ ꯊꯥꯎꯃꯩ ꯄꯨꯗꯣꯜꯁꯨ ꯉꯥꯅ ꯊꯥꯔꯤꯕꯅꯤ꯫ ꯆꯪꯒꯗꯕ ꯄꯣꯠꯂꯝ, ꯂꯥꯏꯔꯝ ꯇꯤꯂꯝ ꯈꯣꯏꯔꯝꯕꯗ ꯆꯪꯒꯗꯕ ꯀꯌꯥꯁꯨ ꯇꯣꯂꯦꯟꯒꯤ ꯃꯃꯥꯡꯗ ꯊꯦꯡꯗꯨꯅ ꯊꯝꯃꯤ꯫ ꯃꯃꯥꯡꯒꯤ ꯃꯇꯝꯗ ꯑꯃꯥꯏꯕ ꯁꯅꯥꯖꯥꯎꯅ ꯄꯥꯡꯊꯣꯛꯈꯤꯕꯗꯨꯒ ꯈꯔ ꯈꯖꯤꯛꯇꯤ ꯅꯥꯊꯩ꯫ ꯑꯃꯥꯏꯕ ꯁꯅꯥꯖꯥꯎꯅ ꯄꯥꯡꯊꯣꯛꯈꯤꯕ ꯑꯗꯨꯃꯛꯇꯤ ꯌꯥꯝꯅ ꯁꯝꯅ ꯄꯥꯡꯊꯣꯛꯈꯤꯕꯅꯤ꯫ ꯍꯥꯏꯕꯗꯤ ꯃꯍꯥꯛꯅꯗꯤ ꯈꯣꯌꯨꯝ ꯂꯥꯏꯒꯤ ꯂꯥꯏꯔꯤꯛ ꯑꯁꯤꯒꯤ ꯁꯤꯖꯤꯟꯅꯒꯗꯕ ꯀꯥꯡꯂꯣꯟ ꯄꯨꯝꯅꯃꯛ ꯈꯪꯏ꯫ ꯑꯗꯨꯕꯨ ꯑꯃꯥꯏꯕ ꯇꯣꯂꯩꯅ ꯄꯥꯡꯊꯣꯛꯂꯤꯕꯁꯤꯅ ꯀꯔꯤꯒꯨꯝꯕ ꯂꯥꯏꯒꯤ ꯂꯥꯏꯔꯤꯛ ꯑꯁꯤ ꯁꯤꯖꯤꯟꯅꯕꯗ ꯑꯁꯣꯏ ꯑꯉꯥꯝ ꯌꯥꯎꯔꯕꯁꯨ ꯈꯨꯗꯛꯇ ꯁꯝꯗꯥꯏꯅꯕ ꯌꯥꯅꯕ ꯍꯥꯏꯗꯨꯅ ꯃꯍꯥꯛ ꯈꯣꯌꯨꯝ ꯂꯥꯏꯒꯤ ꯄꯣꯠꯂꯝ ꯆꯩꯔꯝ ꯈꯔꯁꯨ ꯂꯥꯡꯗꯨꯅ ꯊꯝꯂꯤ꯫ ꯃꯍꯥꯛꯀꯤ ꯃꯇꯤꯛ ꯃꯌꯥꯏ ꯂꯩꯔꯕ ꯆꯩꯁꯨ ꯑꯗꯨꯁꯨ ꯃꯍꯥꯛꯅ ꯍꯤꯞꯂꯤꯕꯁꯤꯒꯤ ꯈꯔ ꯂꯥꯞꯅ ꯅꯥꯀꯜꯗ ꯐꯛꯂꯥꯡ ꯑꯗꯨꯗ ꯉꯥꯔꯒ ꯊꯝꯃꯤ꯫ ꯇꯣꯂꯦꯟ ꯃꯃꯥꯏ ꯅꯣꯡꯄꯣꯛ ꯑꯣꯜꯂꯤ꯫ ꯂꯥꯝ ꯃꯊꯛ ꯑꯗꯨꯗ ꯍꯤꯞꯈ꯭ꯔꯦ꯫ ꯃꯐꯨꯔꯤꯠ ꯑꯗꯨꯗꯤ ꯂꯧꯊꯣꯛꯏ꯫ ꯃꯁꯤꯜ ꯑꯗꯨꯗ ꯈꯣꯌꯨꯝ ꯂꯥꯏꯒꯤ ꯂꯥꯏꯁꯣꯜ ꯑꯗꯨ ꯁꯣꯟꯕ ꯍꯧꯔꯛꯏ꯫ ꯂꯥꯏꯁꯣꯜ ꯑꯗꯨ ꯍꯦꯛ ꯁꯣꯟꯕꯒ ꯃꯁꯥ ꯑꯁꯤ ꯃꯂꯪ ꯄꯥꯅ ꯇꯥꯎꯕꯒꯤ ꯃꯑꯣꯡꯗ ꯐꯥꯎꯔꯛꯂꯝꯃꯤ꯫ ꯃꯥꯂꯦꯝ ꯂꯩꯃꯥꯏ ꯂꯥ ꯃꯊꯛꯇ ꯍꯤꯞꯂꯤꯕ ꯃꯍꯥꯛ ꯑꯁꯤ ꯃꯁꯥꯁꯤ ꯑꯁꯨꯝ ꯑꯁꯨꯝ ꯁꯨꯝꯊꯈꯤꯕꯒꯨꯝ ꯇꯧꯔꯛꯏ꯫ ꯑꯗꯨꯕꯨ ꯈꯣꯌꯨꯝ ꯂꯥꯏꯒꯤ ꯂꯥꯏꯁꯣꯜ ꯑꯁꯤꯗꯤ ꯃꯄꯨꯡ ꯐꯥꯅ ꯁꯣꯜꯍꯧꯗꯕ ꯌꯥꯗꯕꯅꯤꯅ ꯃꯍꯥꯛ ꯃꯁꯥꯅ ꯑꯈꯥꯡ ꯀꯟꯅ ꯂꯥꯏꯁꯣꯜ ꯑꯗꯨꯒꯤ ꯑꯔꯣꯏꯕ ꯋꯥꯍꯩ ꯑꯗꯨ ꯍꯦꯛ ꯍꯥꯏꯕꯒ ꯈꯨꯗꯛꯇ ꯃꯁꯥꯁꯤ ꯇꯔꯪ ꯃꯔꯪ ꯑꯃꯗ ꯄꯥꯏꯈ꯭ꯔꯦ꯫ ꯑꯣꯏꯔꯛꯂꯤꯕ ꯇꯧꯔꯛꯂꯤꯕ ꯃꯃꯤꯠꯇ ꯁꯪ ꯁꯪ ꯎꯔꯛꯂꯤꯕꯗꯣ ꯃꯌꯣꯝꯕꯤ ꯑꯃꯗꯤ ꯂꯨꯁꯤ ꯑꯗꯣ ꯃꯃꯤꯠ ꯃꯅꯥ ꯂꯥꯎꯊꯣꯛꯄ ꯌꯦꯡꯕ ꯂꯨꯁꯤ ꯑꯗꯨꯅ ꯃꯌꯣꯝꯕꯤꯗꯨꯒꯤ ꯃꯃꯤꯠ ꯈꯨꯝꯖꯤꯜꯂꯤ꯫ ꯑꯃꯥꯏꯕ ꯇꯣꯂꯦꯟ ꯍꯤꯞꯂꯤꯕꯗꯨꯒꯤ ꯑꯀꯣꯏꯕꯗꯨꯗ ꯁꯅꯥ ꯃꯆꯨꯒꯤ ꯀꯣꯔꯤ ꯀꯣꯏꯕ ꯂꯩ ꯑꯃꯈꯛ ꯆꯣꯡꯊꯣꯔꯛꯂꯤ꯫ ꯑꯁꯤ ꯈꯛꯇꯁꯨ ꯅꯠꯇꯅ ꯂꯩ ꯑꯗꯨꯒꯤ ꯃꯊꯛꯇ ꯇꯣꯉꯥꯟꯕ ꯂꯩ ꯑꯍꯨꯝ ꯃꯔꯤ ꯑꯃꯈꯛꯁꯨ ꯆꯣꯡꯊꯣꯔꯛꯂꯝꯃꯤ꯫ ꯑꯁꯤ ꯈꯛꯇꯁꯨ ꯅꯠꯇꯅ ꯑꯃꯥꯏꯕ ꯇꯣꯂꯦꯟꯒꯤ ꯃꯁꯥ ꯑꯁꯤ ꯃꯁꯥꯒꯤ ꯃꯆꯤ ꯃꯆꯤꯗ ꯁꯅꯥ ꯃꯆꯨꯒꯨꯝ ꯃꯩꯔꯤꯀꯨꯝ ꯂꯪꯇ꯭ꯔꯤꯛ ꯂꯪꯇ꯭ꯔꯤꯛ ꯀꯥꯞꯅ ꯐꯨꯗꯣꯛꯏ꯫ ꯉꯥꯏꯍꯥꯛꯇꯪꯒꯤ ꯃꯤꯀꯨꯞꯇ ꯃꯈꯣꯏꯒꯤ ꯀꯥ ꯑꯁꯤꯒꯤ ꯃꯆꯤ ꯃꯆꯤꯗ ꯊꯥꯜꯂꯤꯕ ꯊꯥꯎꯃꯩ ꯄꯨꯗꯣꯜꯁꯤꯡ ꯑꯗꯨ ꯑꯀꯟꯕ ꯅꯨꯡꯁꯤꯠ ꯑꯃꯅ ꯍꯨꯝꯂꯛꯄꯗ ꯃꯨꯠꯀꯗꯕꯒꯤ ꯃꯑꯣꯡꯗ ꯐ꯭ꯔꯦ ꯐ꯭ꯔꯦ ꯃꯩꯅꯥ ꯃꯩꯔꯤꯁꯤꯡ ꯑꯗꯨ ꯍꯥꯏꯕ ꯍꯧꯔꯦ꯫ ꯃꯃꯥ ꯃꯆꯥꯗꯣ, "ꯏꯕꯦꯝꯃ, ꯃꯑꯣꯡ ꯑꯃ ꯇꯧꯔꯛꯂꯦ꯫ ꯏꯃꯥ ꯃꯃꯥꯡ ꯊꯣꯡ ꯑꯁꯤ ꯑꯃꯨꯛꯇ ꯂꯣꯟꯁꯤꯜꯂꯨꯒꯦ꯫ ꯅꯍꯥꯛꯅ ꯃꯅꯤꯡ ꯊꯣꯡꯗ ꯆꯪꯉꯨ꯫" ꯃꯈꯣꯏ ꯄꯣꯔꯣꯟ ꯊꯥꯍꯧꯗ꯭ꯔꯤꯕꯅꯤ꯫ ꯇꯣꯂꯦꯟꯗꯤ ꯄꯣꯔꯣꯟ ꯊꯥꯎ ꯍꯥꯏꯔꯒ ꯃꯃꯥ ꯃꯆꯥ ꯑꯁꯤꯅ ꯋꯥꯈꯜ ꯑꯣꯏꯍꯧꯗ꯭ꯔꯦ꯫ ꯃꯃꯥꯡ ꯊꯣꯡꯗ ꯑꯃꯅ ꯆꯦꯟꯊꯣꯛꯈ꯭ꯔꯦ, ꯑꯃꯅ ꯃꯅꯤꯡ ꯊꯣꯡꯗ ꯆꯦꯟꯊꯣꯛꯂꯒ ꯊꯣꯡꯒꯤ ꯄꯣꯔꯣꯟ ꯂꯣꯟ ꯁꯦꯠꯅ ꯉꯝ ꯉꯝ ꯍꯦꯛ ꯊꯥꯖꯤꯟꯈ꯭ꯔꯦ꯫ ꯃꯗꯨꯗꯒꯤ ꯊꯥꯎꯃꯩ ꯄꯨꯗꯣꯜꯁꯤꯡ ꯑꯗꯨ ꯃꯩꯔꯤꯗꯨ ꯐ꯭ꯔꯦ ꯐ꯭ꯔꯦ ꯍꯥꯏꯅ ꯃꯨꯠꯀꯦ ꯇꯧꯔꯝꯕꯗꯨ ꯁꯛ ꯑꯃꯨꯛ ꯂꯦꯞꯈ꯭ꯔꯦ꯫ ꯁꯤ ꯈꯛꯇꯁꯨ ꯅꯠꯇꯅ ꯃꯈꯣꯏꯒꯤ ꯊꯣꯡ ꯊꯣꯡꯅꯥꯎ ꯂꯩꯔꯤꯕ ꯊꯣꯡꯅꯥꯎ ꯄꯨꯝꯅꯃꯛꯇꯨꯁꯨ ꯂꯣꯏꯅ ꯆꯦꯠ ꯆꯦꯠꯅ ꯂꯣꯟꯁꯤꯜꯂꯝꯃꯤ꯫ ꯃꯃꯥꯡ ꯊꯣꯡ ꯃꯅꯤꯡ ꯊꯣꯡ ꯑꯁꯤ ꯆꯦꯠꯅ ꯂꯣꯟꯁꯤꯜꯂꯕꯅꯤ꯫ ꯃꯃꯥ ꯃꯆꯥꯗꯨ ꯄꯨꯛꯅꯤꯡ ꯂꯨꯝꯅ ꯑꯃꯥꯏꯕ ꯇꯣꯂꯩꯅ ꯂꯩꯔꯤꯕꯗꯨꯗꯤ ꯈꯔ ꯂꯥꯞꯇꯛꯅ ꯐꯝꯗꯨꯅ ꯃꯃꯥ ꯃꯆꯥ ꯌꯥꯝꯅ ꯀꯤꯅ ꯑꯣꯏꯔꯛꯂꯤꯕ ꯇꯧꯔꯤꯕ ꯃꯑꯣꯡ ꯑꯗꯨ ꯌꯦꯡꯗꯨꯅ ꯂꯩ꯫ ꯃꯥꯏꯀꯩ ꯑꯁꯣꯝꯗꯤ ꯅꯨꯡꯁꯥꯅ ꯁꯥꯒꯠꯂꯛꯂꯝꯕ, ꯅꯨꯡꯁꯤꯠꯅ ꯂꯤꯔꯤ ꯂꯤꯔꯤ ꯁꯤꯠꯂꯝꯕ, ꯃꯍꯧꯁꯥꯒꯤ ꯈꯜ ꯀꯥꯏꯗꯅ ꯂꯩꯔꯝꯕꯗꯨ ꯈꯨꯗꯛ ꯑꯁꯤꯗ ꯑꯈꯥꯛꯄ ꯑꯃꯪꯕ ꯅꯣꯡ ꯀꯌꯥꯁꯨ ꯃꯪꯕ ꯍꯧꯔꯛꯂꯤ꯫ ꯇꯔꯪ ꯃꯔꯪ ꯍꯤ, ꯂꯩꯆꯤꯜ ꯅꯣꯡꯐꯥꯏ ꯑꯣꯏꯅ ꯃꯃꯥꯡꯒꯤ ꯃꯇꯝꯗ ꯈꯨꯜ ꯑꯁꯤꯕꯨ ꯂꯥꯜꯂꯗꯨꯅ ꯄꯥꯏꯔꯛꯄꯗꯨꯁꯨ ꯈꯨꯗꯛ ꯑꯁꯤꯗ ꯑꯃꯥꯏꯕ ꯇꯣꯂꯦꯟꯒꯤ ꯃꯌꯨꯝ ꯃꯄꯥ ꯆꯞ ꯆꯥꯅ ꯑꯇꯤꯌꯥ ꯊꯛ ꯃꯂꯪ ꯄꯥꯟꯗꯨꯗ ꯇꯥꯎꯅ ꯂꯩ꯫ ꯑꯃꯨꯕ ꯂꯩꯆꯤꯜꯒꯤ ꯃꯁꯛ ꯂꯧꯔꯒ ꯑꯀꯣꯏꯕꯁꯤꯗ ꯅꯣꯡ ꯈꯥꯛꯄ ꯂꯥꯎꯕꯒꯤ ꯃꯈꯣꯜꯇꯅ ꯅꯤꯜꯂꯔꯤ꯫ ꯅꯨꯡꯁꯤꯠꯁꯨ ꯌꯥꯎꯔꯤ ꯃꯔꯛ ꯑꯁꯤꯗ꯫ ꯍꯧꯔꯤ ꯄꯥꯜꯂꯤꯕ ꯎꯄꯥꯜ ꯋꯥꯄꯥꯜꯁꯤꯡ ꯑꯗꯨ ꯃꯔꯨ ꯃꯔꯥ ꯐꯨꯛꯅ ꯇꯨꯅꯕꯁꯨ ꯌꯥꯎꯔꯤ꯫ ꯇꯥꯃꯤꯌꯥꯊꯦꯜ ꯈꯨꯜ ꯑꯁꯤꯗ ꯂꯩꯔꯤꯕ ꯃꯤꯑꯣꯏ ꯄꯨꯝꯅꯃꯛ ꯈꯨꯗꯛꯇ ꯌꯨꯝ ꯊꯣꯡ ꯊꯣꯡꯅꯥꯎꯒꯤ ꯄꯣꯔꯣꯜ ꯁꯦꯠꯅ ꯁꯦꯠꯅ ꯄꯣꯔꯣꯟ ꯊꯥꯅ ꯂꯣꯟꯁꯤꯟꯅꯈ꯭ꯔꯦ꯫ ꯃꯃꯥ ꯃꯆꯥꯈꯛ ꯂꯩꯖꯕ ꯃꯆꯥꯔꯣ ꯑꯃꯗꯤ ꯄꯤꯛꯇ꯭ꯔꯨꯒꯤ ꯃꯌꯨꯝ ꯑꯗꯨꯁꯨ ꯊꯣꯡꯒꯤ ꯄꯣꯔꯣꯟ ꯁꯦꯠꯅ ꯂꯣꯟꯁꯤꯜꯂꯝꯃꯤ꯫ ꯑꯃꯥꯏꯕ ꯇꯣꯂꯦꯟꯅ ꯁꯦꯝꯕꯤꯔꯝꯅꯤꯅ ꯃꯕꯨꯛꯅꯤꯡ ꯈꯔꯗꯤ ꯂꯨꯝꯖꯔꯤ꯫ ꯉꯁꯤꯅ ꯑꯃꯨꯛ ꯀꯔꯤꯕꯨ ꯊꯣꯛꯂꯔꯕ? ꯅꯨꯃꯤꯠꯅ ꯈꯤꯡꯒꯥꯔꯛꯂꯕ ꯃꯇꯝ, ꯑꯌꯨꯛꯀꯤ ꯃꯇꯝ ꯑꯁꯤꯗꯕꯨ ꯍꯥꯏꯗꯅ ꯉꯛꯅꯩ꯫ ꯉꯁꯤ ꯈꯣꯡꯂꯛꯂꯤꯕ ꯅꯣꯡꯈꯣꯡ ꯑꯁꯤꯗꯤ ꯃꯃꯥꯡꯒꯤ ꯃꯇꯝꯗ ꯑꯃꯨꯛꯇꯕꯨ ꯃꯥꯟꯅꯗꯕ ꯅꯣꯡꯈꯣꯡ꯫ ꯍꯤꯡꯆꯥ ꯌꯥꯏꯇꯝꯕꯅ ꯃꯔꯣꯜ ꯂꯣꯟꯅ ꯂꯥꯎ ꯈꯣꯡꯕꯒꯤ ꯃꯑꯣꯡ ꯈꯣꯟꯊꯣꯛ ꯊꯣꯛꯅ ꯑꯈꯥꯛ ꯑꯔꯥꯎꯒꯤ ꯅꯣꯡꯁꯤꯕꯨ ꯈꯣꯡꯏ꯫ ꯇꯥꯃꯤꯌꯥꯊꯦꯜ ꯈꯨꯜꯒꯤ ꯃꯆꯤ ꯃꯆꯤꯗ ꯕ꯭ꯔꯖ ꯀꯌꯥꯁꯨ ꯇꯥꯏ꯫ ꯃꯔꯨ ꯑꯣꯏꯅ ꯌꯥꯏꯇꯝꯕ ꯌꯥꯀꯥꯏꯈꯤꯕ ꯂꯝꯄꯥꯛ ꯑꯗꯨꯒꯤ ꯑꯀꯣꯏꯕꯗ ꯍꯧꯔꯤꯕ ꯎꯖꯥꯎ ꯎꯄꯥꯜ ꯀꯌꯥꯁꯨ ꯕ꯭ꯔꯖ ꯁꯤꯡꯖꯪ ꯑꯗꯨꯅ ꯇꯪꯈꯥꯏ ꯇꯪꯈꯥꯏ ꯈꯥꯏꯅ ꯖ꯭ꯔꯦꯠ ꯖ꯭ꯔꯦꯠ ꯁꯦꯠꯊꯅ ꯇꯥꯕꯁꯨ ꯌꯥꯎꯏ꯫ ꯉꯥꯏꯍꯥꯛꯀꯤ ꯃꯤꯀꯨꯞꯇ ꯑꯃꯔꯣꯝꯗꯅ ꯑꯃꯥꯏꯕ ꯇꯣꯂꯦꯟ ꯑꯗꯨ ꯃꯔꯪ ꯇꯔꯪꯅ ꯃꯁꯥꯗꯨ ꯇꯥꯎꯗꯨꯅ ꯂꯩ꯫ ꯃꯍꯥꯛꯅ ꯇꯥꯏꯕꯪ ꯋꯥꯈꯜ ꯂꯥꯛꯄ ꯃꯁꯥꯁꯦ ꯇꯞꯅ ꯇꯞꯅ ꯃꯥꯂꯦꯝ ꯂꯩꯃꯥꯏꯔꯣꯝꯗ ꯇꯥꯔꯛꯄꯒꯤ ꯃꯑꯣꯡ ꯇꯧ꯫ ꯑꯩꯁꯤꯕꯨ ꯑꯩꯅ ꯍꯧꯖꯤꯛ, ꯑꯣ, ꯆꯨꯝꯃꯤꯗꯅ꯫ ꯑꯩꯁꯤ ꯃꯇꯝꯒꯤ ꯀꯥꯡꯂꯣꯟ ꯍꯥꯏꯔꯤꯕ ꯈꯣꯌꯨꯝ ꯂꯥꯏꯒꯤ ꯂꯥꯏꯔꯤꯛ, ꯈꯣꯌꯨꯝ ꯂꯥꯏꯒꯤ ꯂꯥꯏꯔꯤꯛ ꯑꯗꯨꯒꯤ ꯃꯇꯦꯡꯅ ꯇꯔꯪ ꯃꯔꯪ, ꯇꯔꯪ ꯃꯔꯪꯗ ꯈꯣꯡꯗꯥꯗꯨꯅ ꯍꯧꯈ꯭ꯔꯕ ꯃꯇꯝꯗ ꯈꯣꯡꯂꯣꯏꯍꯨꯜ ꯇꯝꯂꯛꯂꯤꯕꯅꯤ꯫ ꯑꯩꯅ ꯄꯥꯏꯊꯔꯛꯂꯤꯕꯁꯤ ꯂꯝꯂꯦꯟ ꯀꯗꯥꯏꯋꯥꯏꯗꯅꯣ? ꯑꯀꯣꯏꯕꯗꯨꯗ ꯁꯨꯝ ꯌꯦꯡꯕ ꯃꯇꯝꯗ ꯃꯍꯥꯛꯅ ꯍꯧꯖꯤꯛ ꯇꯥꯔꯛꯂꯤꯕꯁꯤ ꯃꯃꯥꯡꯒꯤ ꯃꯇꯝꯗ ꯃꯈꯣꯏꯒꯤ ꯁꯅꯥ ꯈꯨꯜ, ꯈꯨꯜ ꯑꯗꯨꯒꯤ ꯈꯨꯟꯖꯤꯟꯗꯅꯤ꯫ ꯈꯨꯜ ꯑꯁꯤꯒꯤ ꯍꯦꯛ ꯊꯪꯅꯕꯗꯅ ꯃꯃꯥꯒꯤ ꯃꯄꯥꯝ ꯂꯝꯗ꯫ ꯈꯨꯜ ꯑꯗꯨꯒꯤ ꯈꯨꯟꯖꯤꯜ ꯑꯗꯨꯗ ꯂꯧꯕꯨꯛ ꯂꯝꯍꯥꯡ ꯑꯗꯨꯗ ꯃꯁꯥ ꯑꯁꯤ ꯃꯥꯂꯦꯝ ꯂꯩꯃꯥꯏꯗꯒꯤ ꯈꯣꯡꯗꯥꯔꯛꯂꯤ꯫ ꯃꯁꯥꯒꯤ ꯃꯈꯨꯠ ꯑꯗꯨꯅ ꯃꯁꯥꯒꯤ ꯃꯐꯝ ꯈꯨꯗꯤꯡꯃꯛ ꯄꯥꯏꯔꯒ ꯌꯦꯡꯉꯤ꯫ ꯑꯣ, ꯇꯥꯏꯕꯪꯅꯤꯗꯅ꯫ ꯑꯩꯅ ꯇꯥꯔꯛꯂꯤꯕꯁꯤꯕꯨ ꯑꯩꯒꯤ ꯑꯁꯦꯡꯕ ꯄꯣꯛꯅꯐꯝ ꯂꯝꯗꯝ ꯁꯅꯥꯈꯨꯜ꯫ ꯑꯣ, ꯃꯥꯅꯤ꯫ ꯃꯃꯥꯡꯒꯤ ꯃꯇꯝꯗ ꯃꯥꯂꯦꯝ ꯇꯥꯏꯕꯪꯄꯥꯜ ꯑꯁꯤ ꯁꯔꯨꯛ ꯀꯌꯥ ꯊꯣꯛꯅ ꯃꯐꯝ ꯍꯣꯡꯅ ꯀꯥꯏꯗ꯭ꯔꯤꯉꯩ ꯃꯇꯝꯒꯤꯅꯤꯗꯅ꯫ ꯑꯣ, ꯊꯪꯅꯕ ꯈꯨꯜ ꯑꯁꯤꯅ ꯑꯩꯒꯤ ꯏꯃꯥꯒꯤ ꯃꯄꯥꯝ꯫ ꯃꯁꯤꯗ ꯀꯅꯥꯅꯣ? ꯑꯉꯥꯡ ꯅꯨꯄꯤ ꯈꯔ ꯀꯥꯡꯈ꯭ꯔꯣꯡ, ꯀꯥꯡꯈ꯭ꯔꯣꯡ ꯆꯀꯥ ꯏꯜꯂꯒ ꯂꯥꯛꯂꯤꯕꯁꯤꯕꯨ ꯑꯩꯈꯣꯏꯒꯤ ꯁꯅꯥꯈꯨꯜ ꯑꯁꯣꯝꯗꯒꯤ꯫ ꯂꯧꯕꯨꯛꯇꯨꯗꯒꯤ ꯃꯍꯥꯛ ꯀꯥꯈꯠꯂꯛꯂꯤ꯫ ꯂꯝꯕꯤꯒꯤ ꯃꯇꯥꯏꯗꯅꯤ ꯂꯩꯔꯤꯕ ꯑꯉꯥꯡ ꯈꯔ ꯑꯃ ꯂꯝꯕꯤꯒꯤ ꯎꯐꯨꯜ ꯃꯔꯛ ꯑꯗꯨꯗ ꯎ ꯃꯀꯛꯅ ꯁꯦꯝꯂꯕ ꯀꯥꯡꯈ꯭ꯔꯣꯡ ꯑꯗꯣ ꯀꯥꯡꯈ꯭ꯔꯣꯡ ꯆꯩ ꯄꯥꯟꯗꯨꯅ ꯃꯔꯦꯡ ꯃꯥꯅ ꯍꯥꯞꯇꯨꯅ ꯎꯝ ꯍꯥꯏ ꯃꯆꯤꯟꯅ ꯉꯪ ꯏꯜꯂꯤ꯫ ꯑꯃꯥꯏꯕ ꯇꯣꯂꯦꯟꯁꯨ ꯉꯛꯅ ꯌꯦꯡꯉꯤ꯫ ꯍꯧꯈ꯭ꯔꯕ ꯃꯍꯥꯛꯀꯤ ꯄꯤꯛꯂꯤꯉꯩꯒꯤ ꯄꯨꯟꯁꯤ ꯃꯔꯦꯜ ꯑꯗꯨꯕꯨ ꯈꯪꯅꯤꯡ ꯅꯤꯡꯁꯤꯡꯉꯛꯑꯝꯃꯤ꯫ ꯃꯇꯝ ꯑꯁꯤꯗ ꯊꯪꯅꯕ ꯈꯨꯜ ꯑꯁꯣꯝꯗꯒꯤ ꯁꯟ ꯒꯥꯔꯤꯗ ꯀ꯭ꯔꯣꯛ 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 ꯍꯥꯏꯗꯨꯅ ꯁꯟ ꯂꯥꯕ ꯐꯖꯔꯕ ꯑꯅꯤꯅ ꯃꯣ ꯃꯣ ꯈꯣꯡꯅ ꯁꯟ ꯒꯥꯔꯤꯗꯨꯕꯨ ꯆꯤꯡꯏ꯫ ꯑꯍꯜ ꯑꯣꯏꯔꯕ ꯑꯃꯅ ꯁꯥꯖꯩ ꯄꯥꯏꯔꯒ "ꯍꯔꯇꯤꯇꯤ, ꯍꯔꯇꯤꯇꯤ" ꯍꯥꯏꯅ ꯁꯣꯟ ꯃꯈꯣꯏꯒꯤ ꯁꯅꯥꯈꯨꯜ ꯃꯥꯏꯀꯩ ꯇꯝꯅ ꯂꯥꯛꯂꯤꯕꯗꯨ ꯑꯃꯥꯏꯕ ꯇꯣꯂꯦꯟ ꯃꯃꯤꯠ ꯃꯅꯥ ꯈꯪꯁꯤꯡ ꯁꯤꯡꯏ꯫ ꯑꯁ, ꯑꯩꯗꯤ ꯑꯉꯥꯡꯁꯤꯡ ꯑꯁꯤꯅ ꯀꯥꯡꯈ꯭ꯔꯣꯡ ꯁꯥꯟꯅꯔꯤꯕꯁꯤꯗ ꯋꯥꯈꯜ ꯑꯁꯤ ꯂꯨꯞꯂꯨꯔꯦꯗꯅ꯫ ꯏꯄꯨ, ꯑꯩꯕꯨ "ꯑꯁ꯭ꯋꯥꯏ ꯐꯥꯎꯕ ꯇꯣꯡꯕ ꯌꯥꯒꯗ꯭ꯔꯅꯦ ꯁꯟ ꯒꯥꯔꯤꯁꯤꯗ?" "ꯀꯔꯤꯒꯤꯗꯤ ꯌꯥꯗꯅꯤꯗꯦ ꯑꯇꯣ? ꯇꯣꯡꯈꯠꯂꯛꯎ꯫ ꯑꯗꯨꯃꯛ ꯃꯅꯤꯡ ꯑꯁꯤꯗ ꯆꯣꯡꯈꯠꯂꯛꯑꯣꯅꯦ ꯍꯥ꯫" ꯑꯍꯜ ꯑꯗꯨꯅ ꯊꯧꯔꯤꯕ ꯁꯟ ꯒꯥꯔꯤꯒꯤ ꯃꯅꯤꯡ ꯑꯗꯨꯗ ꯑꯃꯥꯏꯕ ꯇꯣꯂꯦꯟꯗ ꯐꯜ ꯂꯥꯎꯅ ꯆꯣꯡꯈꯠꯂꯤ꯫ ꯃꯃꯥꯡ ꯑꯗꯨ ꯈꯖꯤꯛꯇꯪ ꯏꯟꯈꯠꯄꯒꯨꯝ ꯇꯧ꯫ "ꯍꯥꯏꯁ, ꯑꯇꯣ ꯅꯪꯅꯤ ꯑꯁꯤꯗꯤ ꯐꯖꯅ ꯍꯛꯄ ꯖꯥꯠꯅꯤꯗꯅ꯫ ꯍꯥ? ꯁꯟ ꯒꯥꯔꯤ ꯃꯃꯥꯡꯁꯤ ꯊꯥꯡꯒꯠꯀꯦ ꯇꯧꯋꯦ ꯍꯥꯏꯕ? ꯍꯥ ꯍꯥ ꯍꯥ꯫ ꯅꯪꯕꯨ ꯀꯗꯥꯏꯗꯒꯤꯅꯣꯅꯦ? ꯈꯨꯜ ꯑꯁꯤꯗꯒꯤ ꯃꯤꯗꯤ ꯃꯥꯟꯗꯦ꯫ ꯑꯩꯁꯨ ꯊꯪꯅꯕ ꯈꯨꯜꯁꯤꯗꯒꯤꯅꯤ꯫ ꯑꯩꯒꯤ ꯏꯃꯥꯒꯤ ꯃꯄꯥꯝꯅ ꯁꯅꯥ ꯈꯨꯜ ꯑꯁꯤꯗ꯫ ꯈꯨꯜ ꯑꯅꯤꯃꯛꯀꯤ ꯃꯤꯄꯨꯝ ꯈꯨꯗꯤꯡꯃꯛ ꯑꯩꯅ ꯂꯣꯏꯅ ꯈꯪ꯫ ꯑꯗꯨꯕꯨ ꯅꯪꯕꯨ ꯑꯃꯨꯛꯇꯁꯨ ꯎꯗ꯭ꯔꯤ꯫ ꯅꯪꯕꯨ ꯀꯅꯥꯒꯤ ꯃꯆꯥꯅꯣ?" ꯇꯣꯂꯦꯟ ꯃꯆꯤꯜ ꯑꯗꯨꯗ "ꯇꯣꯝꯕꯨꯡ" ꯍꯥꯏꯗꯅ ꯍꯥꯏꯕ, "ꯅꯠꯇꯦ, ꯅꯠꯇꯦ, ꯏꯄꯨ꯫ ꯑꯩꯗꯤ ꯇꯥꯝꯂꯕ ꯈꯨꯜ ꯑꯃꯗꯒꯤ ꯂꯥꯛꯆꯕꯅꯤ꯫ ꯃꯐꯝ ꯑꯁꯤꯗ ꯑꯩꯕꯨ ꯇꯥꯡꯖꯐꯝ ꯂꯧꯔꯒꯦ ꯍꯥꯏꯗꯅ ꯂꯥꯛꯆꯕꯅꯤ꯫" ꯑꯍꯜ ꯑꯗꯨꯅ, "ꯑꯣ, ꯅꯪꯅ ꯍꯧꯖꯤꯛ ꯄꯜꯂꯝꯂꯤꯕ ꯃꯤꯡ ꯑꯗꯨꯕꯨ ꯇꯣꯝꯕꯨꯡ ꯍꯥꯏꯕ? ꯇꯣꯝꯕꯨꯡ ꯀꯧꯕ ꯃꯤ ꯑꯃ ꯊꯤꯖꯔꯛꯄꯅꯤ ꯍꯥꯏꯌꯨ꯫ ꯅꯪꯒꯤꯗꯨꯕꯨ ꯇꯣꯝꯕꯨꯡ ꯀꯧꯕ ꯃꯤ ꯊꯤꯔꯛꯂꯤꯕꯅꯤ ꯍꯥꯏꯔꯤꯕꯗꯨꯕꯨ ꯁꯅꯥ ꯈꯨꯜꯗꯗꯤ ꯇꯣꯝꯕꯨꯡ ꯀꯧꯕ ꯅꯍꯥꯗꯤ ꯂꯩꯇꯦ, ꯅꯈꯣꯏꯒꯤ ꯅꯔꯣꯜꯗꯗꯤ ꯂꯩꯇꯦꯅꯦ꯫" "ꯀꯔꯤꯅꯣꯅꯦ ꯑꯍꯜꯁꯤꯅ ꯍꯥꯏꯁꯤꯕꯣ?" ꯍꯥꯏ ꯁꯟ ꯒꯥꯔꯤ ꯑꯗꯨ ꯇꯣꯡꯅ ꯇꯣꯡ ꯁꯅꯥ ꯈꯨꯜ ꯑꯗꯨ ꯆꯪꯁꯤꯟꯈ꯭ꯔꯦ꯫ ꯑꯉꯥꯡ ꯅꯨꯄꯤꯁꯤꯡ ꯑꯗꯨꯗꯤ ꯈꯨꯜꯒꯤ ꯁꯤꯗꯥꯏꯗꯨꯗ ꯀꯥꯡꯈ꯭ꯔꯣꯡ ꯃꯆꯦꯠ ꯑꯃꯒ ꯑꯃꯒ ꯄꯥꯏꯅꯔꯒ ꯃꯃꯥꯏ ꯑꯣꯟꯁꯤꯟ ꯑꯣꯟꯁꯤꯟ ꯀꯟꯅ ꯀꯟꯅ ꯉꯪꯅ ꯁꯨꯗꯠꯅ ꯂꯩꯍꯧꯏ꯫ "ꯅꯪꯅ ꯉꯝꯕ꯭ꯔꯥ, ꯑꯩꯅ ꯉꯝꯕ꯭ꯔꯥ ꯌꯦꯡꯊꯣꯛꯅꯁꯤ" ꯍꯥꯏꯕꯒꯤ ꯃꯇꯥꯡ꯫ ꯇꯣꯂꯦꯟ ꯑꯗꯨ ꯁꯟ ꯒꯥꯔꯤꯒꯤ ꯊꯣꯛ ꯊꯣꯛꯅꯕ ꯇꯥꯟꯊꯥꯗꯨꯗ ꯃꯣꯟꯗꯥ ꯑꯃ ꯑꯣꯏꯅ ꯃꯃꯥꯏꯗꯣ ꯃꯅꯤꯡ ꯑꯣꯟ ꯃꯥ ꯈꯨꯜ ꯑꯗꯨ ꯃꯇꯥꯏ ꯃꯇꯥꯏꯗꯨꯗ ꯌꯦꯡ꯫ ꯀꯌꯥꯗ ꯅꯨꯡꯁꯤꯈ꯭ꯔꯕꯅꯣ ꯁꯅꯥ ꯈꯨꯜ, ꯏꯪ ꯇꯞꯅ ꯄꯥꯜꯂꯤꯕ ꯂꯧꯕꯨꯛ ꯂꯃꯥꯡ ꯑꯁꯤꯗ ꯌꯦꯡꯂꯨ ꯌꯦꯡꯂꯨꯔꯒꯅ ꯐꯨꯔꯤꯠ ꯈꯞꯄ ꯏꯃꯥ ꯏꯕꯦꯟꯁꯤꯡꯁꯨ ꯁꯔꯨ ꯐꯨꯔꯤꯠꯁꯤꯡ ꯑꯁꯤꯗ ꯌꯥꯡꯀꯣꯛ ꯑꯃ ꯄꯥꯏ, ꯕꯣꯔꯥ ꯈꯥꯎ ꯈꯔ ꯄꯥꯏꯔ ꯐꯨꯔꯤꯠ ꯈꯞꯂꯤꯅꯤ꯫ ꯑꯉꯥꯡ ꯅꯋꯥ ꯈꯔꯅꯁꯨ ꯇꯦꯂꯪꯒꯥ ꯄꯥꯏꯕ꯭ꯔꯁꯨ ꯇꯧꯔꯤ꯫ ꯅꯨꯡꯁꯤꯈ꯭ꯔꯦꯗ, ꯍꯋꯥ ꯅꯨꯡꯁꯤꯠꯁꯦ ꯑꯣꯟꯊꯣꯛꯅ ꯁꯦꯡꯈ꯭ꯔꯦ꯫ ꯂꯧꯌꯩ ꯄꯣꯟꯊꯥ ꯑꯣꯏꯔ ꯃꯥꯜꯂꯦ꯫ "ꯑꯇꯣ, ꯅꯪꯕꯨ ꯀꯗꯥꯏ ꯋꯥꯏꯗ ꯂꯩꯍꯧꯒꯗꯕꯅꯣꯅꯦ? ꯑꯩꯒꯤ ꯈꯨꯟꯒꯤ ꯃꯅꯤꯡ ꯑꯁꯣꯝꯗ ꯆꯪꯒꯗꯕꯅꯤ꯫ ꯑꯁ꯭ꯋꯥꯏꯗ ꯈꯥꯝꯕꯤꯔꯝꯃꯨ, ꯑꯁ꯭ꯋꯥꯏꯗ꯫" ꯑꯃꯥꯏꯕ ꯇꯣꯂꯩꯅ ꯐꯟ ꯆꯣꯡꯊꯩ꯫ "ꯌꯥꯔꯅꯤ ꯏꯄꯨ꯫ ꯏꯄꯨꯕꯨ ꯊꯥꯒꯠꯆꯔꯤ꯫ ꯅꯁꯨ ꯂꯩꯍꯧꯔꯒꯦ꯫ ꯇꯣ, ꯅꯪꯅ ꯊꯤꯔꯛꯂꯤꯕ ꯇꯨꯃꯨꯡꯗꯣ ꯐꯪꯗ꯭ꯔꯕꯗꯤ ꯑꯩꯕꯨ ꯑꯃꯨꯛ ꯂꯥꯛꯎꯀꯣ, ꯑꯩꯒꯤ ꯅꯥꯛꯇ ꯂꯥꯛꯎ꯫ ꯅꯪꯒꯤ ꯆꯪꯖꯐꯝ ꯄꯤꯒꯦ꯫ ꯑꯩꯒꯤ ꯏꯃꯤꯡꯗꯤ ꯂꯥꯂꯨꯝꯕ ꯀꯧꯏꯀꯣ, ꯂꯥꯂꯨꯝꯕ꯫" "ꯀꯔꯤ? ꯑꯣ, ꯏꯄꯨ, ꯏꯄꯨꯒꯤ ꯃꯤꯡ ꯊꯤꯖꯔꯛꯀꯦ, ꯊꯪꯅꯕ ꯈꯨꯜꯁꯤꯗ꯫" "ꯍꯥ ꯍꯥ ꯍꯥ, ꯂꯥꯂꯨꯝꯕ ꯍꯥꯏꯕꯁꯤꯗ ꯅꯣꯛꯂꯤꯅꯤ꯫ ꯑꯣ, ꯂꯩꯍꯧꯔꯣ, ꯂꯩꯍꯧꯔꯣ" ꯍꯥꯏꯗꯅ ꯑꯍꯜ ꯑꯗꯨ ꯁꯥꯖꯩ ꯑꯗꯨꯅ ꯊꯥ ꯊꯥꯗꯅ ꯆꯠꯈ꯭ꯔꯦ꯫ ꯑꯣꯟꯊꯣꯛꯄꯅꯤꯗ꯫ ꯁꯨꯝꯅ ꯍꯦꯛ ꯃꯍꯥꯛꯅ ꯂꯝꯕꯤꯗ ꯑꯍꯜ ꯑꯗꯨꯅ ꯆꯠꯈꯤꯕꯗꯨ ꯌꯦꯡꯂꯤ ꯃꯤꯀꯨꯞꯇ ꯃꯍꯥꯛꯀꯤ ꯇꯨꯡ ꯑꯗꯣꯝꯗ ꯂꯩꯁꯥꯕꯤ ꯃꯆꯥ ꯈꯔ ꯈꯤ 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 ꯅꯣꯛꯇꯅ ꯃꯈꯣꯏ ꯑꯃꯅ ꯑꯃ ꯃꯈꯨꯠ ꯁꯝꯅꯔꯒ ꯂꯥꯛꯂꯤꯕꯗꯨ ꯎꯔꯦ꯫ ꯑꯃꯥꯏꯕ ꯇꯣꯂꯩ ꯈꯪꯄ꯭ꯔꯦꯛ ꯈꯪ ꯃꯃꯥꯏ ꯑꯣꯟꯊꯣꯔꯛꯄ ꯃꯇꯝꯗ ꯂꯩꯁꯥ ꯃꯆꯥꯁꯤꯡ ꯑꯗꯨ ꯀꯌꯥꯗ ꯅꯤꯡꯊꯤꯖꯔꯤꯕ꯫ ꯊꯣꯏꯕꯤ ꯁꯝꯀꯛ ꯀꯛꯅ ꯃꯥꯏꯊꯣꯡꯁꯤꯡ ꯑꯗꯨ ꯊꯥꯖ ꯃꯥꯏꯊꯣꯡ ꯉꯝꯖꯕꯤ ꯃꯨꯔꯨꯝ ꯃꯨꯔꯨꯝ ꯁꯣꯟꯅ ꯅꯣꯛꯅꯔꯤ꯫ ꯃꯈꯣꯏꯁꯤꯡ ꯑꯗꯨ ꯇꯣꯂꯦꯟꯕꯨ ꯎꯕꯗ ꯃꯃꯤꯠ ꯏꯊꯛ ꯊꯛꯀꯟꯕ ꯃꯈꯩ ꯇꯣꯂꯦꯟꯒꯤ ꯆꯨꯡ ꯐꯤꯔꯥꯜ ꯆꯥꯔꯕ ꯃꯁꯛ ꯃꯑꯣꯡꯗꯨ ꯎꯕꯗ ꯃꯈꯣꯏ ꯉꯥꯏꯍꯥꯛꯇꯪꯗꯤ ꯇꯔꯪ ꯆꯠꯄꯒꯨꯝ ꯇꯧꯏ꯫ ꯇꯣꯂꯦꯟ, "ꯍꯥ, ꯏꯕꯦꯝꯃ, ꯀꯔꯤꯒꯨꯝꯕ ꯑꯃꯇ ꯍꯪꯒꯦ꯫" "ꯍꯩꯃꯥ, ꯏꯕꯦꯝꯃꯒ ꯀꯧꯔꯛꯑꯦ꯫ ꯍꯣꯏꯗ, ꯁꯛꯁꯦ ꯑꯍꯟꯁꯨ ꯌꯥꯝꯅ ꯃꯥꯜꯂꯤ꯫ ꯀꯔꯤ ꯍꯥꯏꯕꯒꯦ ꯍꯥꯏꯕꯤꯌꯨ꯫" "ꯍꯥ, ꯏꯕꯦꯝꯃ, ꯅꯈꯣꯏꯒꯤ ꯁꯤ ꯃꯌꯥꯏ ꯂꯩꯀꯥꯏ ꯅꯠꯇ꯭ꯔꯥ?" "ꯃꯥꯅꯤ, ꯃꯥꯅꯤ, ꯃꯌꯥꯏ ꯂꯩꯀꯥꯏꯅꯤ꯫ ꯑꯗꯨꯕꯨ ꯇꯨꯝꯕꯨꯡ ꯀꯧꯕ ꯅꯤꯄꯥ ꯑꯃꯒ ꯈꯪ ꯂꯥꯛꯄ꯭ꯔꯥ?" "ꯇꯨꯝꯕꯨꯡ, ꯅꯈꯣꯏꯗꯤ ꯈꯪꯕ꯭ꯔꯣ? ꯅꯈꯣꯏꯗꯤ ꯈꯪꯕ꯭ꯔꯣ?" ꯍꯥꯏꯗꯨꯅ ꯍꯥꯏꯅꯔꯦ꯫ "ꯈꯪꯗꯦꯕꯣ꯫ ꯑꯍꯜ ꯑꯣꯏꯈ꯭ꯔꯒꯗꯤ ꯑꯩꯈꯣꯏꯅ ꯈꯪꯉꯣꯏꯌꯦ꯫ ꯑꯩꯈꯣꯏꯒꯤ ꯏꯔꯣꯜꯗꯗꯤ ꯇꯨꯝꯕꯨꯡ ꯀꯧꯕ ꯂꯩꯇꯦ꯫ ꯈꯨꯔꯥ ꯍꯣꯏꯒꯤ ꯏꯔꯣꯜꯗꯁꯨ ꯂꯩꯇꯦ꯫" "ꯑꯣ, ꯐꯔꯦ, ꯐꯔꯦ꯫" ꯅꯨꯄꯤ ꯃꯆꯥꯁꯤꯡ ꯑꯗꯨ ꯅꯣꯛ ꯅꯣꯛꯇꯅ ꯆꯠꯈ꯭ꯔꯦ꯫ ꯁꯤꯡꯖꯨ ꯆꯥꯅꯔꯨꯁꯤ ꯍꯥꯏꯗꯅꯁꯨ ꯍꯥꯏꯅꯈꯤ꯫ ꯇꯣꯂꯦꯟ, "ꯑꯩꯅ ꯂꯥꯛꯂꯤꯕ ꯃꯇꯝ ꯑꯁꯤꯕꯨ ꯈꯖꯤꯛ ꯇꯥꯏꯑꯣꯟꯅꯔꯨꯕ ꯁꯥꯂꯥ? ꯌꯥꯝꯅ ꯉꯜꯂꯤꯉꯩꯒꯤ ꯃꯇꯝꯗꯤ ꯃꯥꯜꯂꯤ꯫ ꯅꯨꯄꯤ ꯃꯆꯥꯁꯤꯡ ꯑꯁꯤꯅ ꯁꯦꯠꯂꯤꯕ ꯐꯤꯖꯣꯜ, ꯑꯗꯨꯒ ꯈꯣꯏ ꯈꯨꯜꯒꯤ ꯑꯣꯏꯔꯤꯕ ꯐꯤꯕꯝ ꯑꯁꯤ ꯑꯩꯅ ꯅꯍꯥꯟꯋꯥꯏ ꯑꯉꯥꯡ ꯑꯣꯏꯔꯤꯉꯩꯗ ꯑꯣꯏꯕꯗꯨꯗꯤ ꯑꯁꯨꯝꯅꯗꯤꯃꯛ ꯇꯧꯈꯤꯗꯕꯅꯤ꯫ ꯑꯩꯈꯣꯏꯒꯤ ꯌꯨꯝ ꯏꯪꯈꯣꯜ ꯃꯄꯥ ꯑꯗꯨ ꯐꯥꯎꯕ ꯆꯠꯂꯒ ꯌꯦꯡꯂꯨꯔꯒꯦ꯫" ꯇꯣꯂꯦꯟ ꯑꯗꯨ ꯂꯝꯕꯤ ꯑꯗꯨꯗ ꯃꯍꯥꯛ ꯆꯃꯝꯅꯕ ꯃꯥꯏꯊꯣꯡ ꯄꯨꯅ ꯑꯁꯨꯝ ꯂꯥꯛꯏ꯫ ꯑꯁꯨꯝ ꯑꯁꯨꯝ ꯂꯥꯛꯄ ꯃꯇꯝ ꯑꯁꯣꯛꯄ ꯈꯣꯡꯕꯥꯟ, ꯃꯃꯥꯒꯤ ꯅꯍꯥꯟꯋꯥꯏꯒꯤ ꯃꯇꯝ, ꯃꯍꯥꯛꯅ ꯂꯥꯏꯃꯨꯅꯤ ꯍꯥꯏꯗꯨꯅ ꯃꯄꯥ ꯇꯨꯃꯨꯡ ꯑꯗꯨꯕꯨ ꯈꯣꯡꯕꯥꯟꯗ ꯅꯝꯁꯤꯟꯈꯤꯕ ꯃꯐꯝ ꯑꯗꯨ ꯌꯧꯔ ꯆꯞ ꯂꯦꯞꯄꯤ꯫ ꯑꯀꯣꯏꯕꯗꯨꯗꯤ, ꯑꯣ, ꯃꯐꯝ ꯑꯁꯤꯗ ꯂꯩꯔꯝꯃꯤꯗꯅ꯫ ꯀꯅꯥꯒꯨꯝꯕ ꯅꯤꯄꯥ ꯅꯍꯥ ꯈꯔꯅ ꯏꯁꯤꯠꯈꯤꯕꯁꯨ ꯃꯥꯜꯂꯤ, ꯂꯩꯅꯥꯡꯒ ꯏꯇꯥ ꯇꯥꯗꯅ ꯂꯩꯔꯤ꯫ ꯆꯪꯁꯤꯜꯂꯒꯦ꯫ ꯈꯣꯌꯨꯝ ꯐꯠꯇꯕ ꯂꯩꯕꯒꯤ ꯁꯃꯤꯟ ꯀꯔꯤꯁꯨ ꯐꯪꯗꯦ꯫ ꯃꯐꯝ ꯑꯁꯤꯗ ꯌꯥꯆꯪꯂꯛꯄ ꯃꯇꯝꯗ ꯑꯍꯜ ꯅꯍꯥ ꯈꯔꯁꯨ ꯇꯤꯟꯗꯨꯅ ꯑꯗꯨꯃꯛ ꯂꯩꯕꯨꯡ ꯐꯝꯐꯝ ꯑꯣꯏꯔꯤ꯫ ꯑꯣ꯫ ꯂꯥ ꯃꯆꯦꯠ ꯃꯆꯦꯠ ꯇꯥꯔꯤꯕꯁꯤꯅ ꯑꯍꯜ ꯅꯍꯥꯁꯤꯡ ꯌꯥꯆꯪꯂꯛꯄ ꯃꯇꯝꯗ ꯁꯤꯡꯖꯨ ꯕꯣꯔꯥ ꯆꯥꯕ ꯃꯐꯝꯗꯤ ꯑꯣꯏꯔꯤ꯫ ꯈꯪꯗꯦꯗ꯫ ꯅꯍꯥꯟꯋꯥꯏ ꯑꯩꯅ ꯄꯤꯛꯂꯤꯉꯩ ꯃꯇꯝꯗꯗꯤ ꯑꯩꯈꯣꯏ ꯏꯃꯥꯅ ꯍꯥꯏꯕꯤꯕꯗ ꯃꯐꯝ ꯑꯁꯤ ꯃꯤ ꯄꯣꯠꯂꯣꯏꯐꯝ ꯃꯪꯁꯨ ꯁꯥꯔꯝꯃꯦꯗꯅ ꯍꯥꯏ꯫ ꯑꯗꯨꯒ ꯍꯧꯖꯤꯛ ꯁꯤꯡꯖꯨ ꯕꯣꯔꯥ ꯆꯥꯅ ꯑꯍꯜ ꯂꯩꯕꯨꯡ ꯐꯝꯕꯒꯤ ꯃꯃꯤ ꯇꯥꯏ꯫ ꯋꯥꯈꯜ ꯆꯃꯝꯅꯅ ꯑꯃꯥꯏꯕ ꯇꯣꯂꯦꯟ ꯑꯁꯨꯃꯛ ꯂꯥꯛꯏ꯫ ꯃꯃꯩꯊꯪꯗ ꯃꯈꯣꯏꯒꯤ ꯊꯣꯡꯒꯥꯜꯅꯤ ꯍꯥꯏꯗꯅ ꯈꯟꯖꯈꯤꯕ ꯃꯄꯥ ꯑꯗꯨ ꯌꯧꯏ꯫ ꯑꯣ, ꯑꯩꯈꯣꯏꯒꯤ ꯊꯣꯡꯒꯥꯜ꯫ ꯏꯁ, ꯀꯩꯅꯣ? ꯃꯁꯤꯗꯤ ꯄꯤꯛꯇ꯭ꯔꯨ ꯄꯤꯛꯄ ꯈꯥꯡꯄꯣꯛ ꯃꯆꯥ ꯑꯃꯒꯨꯝ ꯁꯥꯔꯤꯅꯤ꯫ ꯍꯣꯏꯅꯦ, ꯑꯇꯩ ꯂꯩꯔꯤꯕ ꯌꯨꯝꯁꯤꯡ ꯑꯁꯤ ꯉꯁꯥꯏ ꯃꯈꯩ ꯑꯩꯅꯕꯨ ꯍꯟꯅ ꯌꯦꯡꯗꯦ꯫ ꯆꯔꯨꯅ ꯌꯨꯝꯊꯛ ꯀꯨꯞꯄ, ꯈꯥꯡꯄꯣꯛ ꯑꯣꯏ ꯀꯔꯤ ꯑꯣꯏ ꯁꯥꯕ ꯉꯥꯛꯇꯅꯤ꯫ ꯁꯪꯒꯥꯏ ꯌꯨꯝꯁꯥ ꯁꯥꯕ ꯑꯃꯅꯤꯗꯤ ꯌꯥꯎꯏ꯫ ꯃꯇꯝ ꯑꯁꯤꯗ ꯁꯪꯒꯥꯏ ꯌꯨꯝꯁꯥ ꯁꯥꯕ ꯀꯥꯏꯁꯤ ꯌꯣꯏꯇꯣꯡ ꯈꯝꯗꯣꯡꯕ ꯑꯉꯝ ꯑꯊꯧ, ꯁꯦꯟꯖꯥ ꯊꯨꯝꯖꯥ ꯄꯥꯏꯕ ꯃꯤꯁꯤꯡ ꯈꯛꯇꯅ ꯑꯣꯏꯔꯝꯕ ꯇꯥꯏ ꯍꯥꯏ꯫ ꯈꯥꯡꯄꯣꯛꯁꯪꯗ ꯑꯩꯕꯨ ꯆꯪꯂꯒ ꯑꯃꯨꯛꯇꯪ ꯌꯦꯡꯉꯨꯈꯤꯒꯦ꯫ ꯒꯣꯜ ꯆꯥꯎꯅ ꯃꯅꯥ ꯃꯁꯤꯡ ꯄꯤꯛ ꯊꯟꯅ ꯁꯪꯇ꯭ꯔꯤꯛ ꯁꯪꯅ ꯊꯥꯔꯤ꯫ ꯑꯃꯥꯏꯕ ꯇꯣꯂꯦꯟ ꯑꯗꯣ ꯃꯍꯥꯛ ꯃꯌꯥ ꯀꯥꯅ ꯇꯔꯪ ꯆꯅ ꯑꯀꯣꯏꯕꯒꯤ ꯐꯖꯕꯗꯨ ꯌꯦꯡꯅ ꯁꯨꯃꯛ ꯆꯪꯉꯤ꯫ ꯁꯨꯃꯥꯡ ꯃꯆꯥ ꯑꯃꯁꯨ ꯂꯩꯔꯝꯃꯤ꯫ ꯁꯨꯃꯥꯡ ꯑꯗꯨ ꯌꯧꯁꯤꯜꯂꯛꯏ꯫ ꯃꯥꯡꯒꯣꯜ ꯑꯗꯨꯗ ꯑꯍꯜ ꯑꯃꯈꯛ ꯍꯤꯗꯥꯛꯄꯨ ꯆꯤꯡꯗꯅ ꯀ꯭ꯔꯨꯛ ꯀ꯭ꯔꯨꯛ ꯍꯥꯏꯗꯨꯅ ꯆꯤꯡꯗꯨꯅ ꯂꯩꯔꯦ꯫ ꯃꯩꯈꯨ ꯋꯥꯡ ꯋꯥꯡ ꯀꯥꯝꯊꯣꯛꯇꯅ ꯑꯍꯜ ꯑꯗꯨꯅ ꯑꯃꯥꯏꯕ ꯇꯣꯂꯦꯟ ꯉꯛꯅ ꯆꯪꯂꯤꯕꯗꯨ ꯌꯦꯡꯉꯤ꯫ ꯍꯥꯏ꯫ ꯀꯅꯥꯅꯣ ꯏꯕꯨꯡꯉꯣ? ꯀꯔꯤ ꯂꯩꯔꯕꯒꯦꯅꯦ? ꯇꯝꯕ ꯑꯣꯏꯔꯤꯕ ꯅꯍꯥꯛꯇꯤ ꯅꯁꯛꯁꯨ ꯑꯃꯨꯛꯇ ꯎꯗ꯭ꯔꯤ꯫" ꯇꯣꯂꯦꯟ ꯆꯞ ꯂꯦꯞꯄꯤ꯫ "ꯑꯩꯒꯤ ꯋꯥꯈꯜ ꯑꯃꯗ ꯇꯥꯍꯧꯔꯦꯗꯅ꯫ ꯈꯨꯔꯥ, ꯀꯔꯤꯒꯨꯝꯕ ꯑꯃꯇ ꯍꯪꯖꯒꯦꯕ꯫" "ꯍꯪꯉꯨꯗꯣ ꯑꯇꯣ꯫ ꯀꯔꯤ ꯊꯧꯒꯤꯗꯃꯛ ꯂꯦꯡꯂꯛꯄꯅꯣꯗꯣ ꯑꯇꯣ ꯅꯪꯗꯤ?" "ꯈꯨꯔꯥ, ꯌꯨꯝꯁꯤꯕꯨ ꯇꯨꯝꯕꯨꯡ ꯍꯣꯏꯒꯤ ꯌꯨꯝ ꯑꯣꯏꯕꯤꯔꯕ꯭ꯔꯥ?" "ꯀꯔꯤ? ꯇꯨꯝꯕꯨꯡ ꯍꯥꯏꯕ? ꯍꯥꯏ ꯑꯇꯣ, ꯅꯪꯒꯤꯗꯨꯕꯨ ꯌꯨꯝꯒ ꯑꯣꯟꯅꯔꯝꯂꯒꯅꯤꯅꯦ꯫ ꯌꯨꯝꯁꯤꯗꯗꯤ ꯇꯨꯝꯕꯨꯡ ꯀꯧꯕ ꯂꯩꯇꯦ꯫ ꯊꯪꯅꯕ ꯌꯨꯝꯁꯤꯗꯁꯨ ꯂꯩꯇꯦ꯫ ꯑꯩꯈꯣꯏꯒꯤ ꯂꯩꯀꯥꯏ ꯀꯨꯔꯨꯞꯁꯤꯗꯗꯤ ꯇꯨꯝꯕꯨꯡ ꯀꯧꯕ ꯑꯍꯜ ꯅꯍꯥꯗꯤ ꯂꯩꯇꯦꯗꯣ꯫ ꯅꯪꯒꯤꯗꯨꯕꯨ, ꯅꯤꯄꯥꯁꯦ ꯇꯔꯪ ꯃꯔꯪ ꯑꯃꯁꯨ ꯆꯠꯄꯒꯨꯝ ꯇꯧꯏ꯫ ꯍꯥꯏ, ꯅꯪꯕꯨ ꯒꯟꯖꯥ ꯉꯥꯟꯊꯛ ꯀꯌꯥꯒ ꯆꯤꯡꯂꯛꯀꯦꯅꯦ? ꯍꯥ? ꯁꯒꯣꯜ ꯍꯤꯗꯥꯛꯀ ꯊꯥꯔꯛꯄ꯭ꯔꯥ ꯍꯥꯏꯕꯅꯤ ꯅꯪꯕꯣ꯫ ꯑꯉꯥꯎꯕ ꯑꯣꯏꯅ ꯇꯧꯔꯗꯅ꯫ ꯂꯩꯇꯦꯅꯦ ꯑꯇꯣ ꯅꯪꯕꯣ꯫" ꯑꯃꯥꯏꯕ ꯇꯣꯂꯦꯟ, ꯑꯁ, ꯃꯇꯥ ꯑꯃꯅꯤ꯫ ꯌꯥꯝꯅ ꯑꯍꯟꯒꯤ ꯃꯇꯝꯁꯨ ꯅꯠꯇꯦ ꯑꯩꯅꯒ ꯈꯨꯔꯥꯒ ꯀꯧꯁꯤꯜꯂꯤꯕꯁꯤ꯫ ꯑꯩꯉꯣꯟꯗꯒꯤ ꯆꯍꯤ 5 ꯑꯃ 10 ꯑꯃꯈꯛ ꯍꯜꯂꯝꯒꯗꯕ ꯃꯉꯥꯏ꯫ ꯃꯥꯒꯤ ꯃꯁꯛ ꯁꯛꯇꯝ ꯑꯁꯤꯕꯨ ꯑꯩꯅ ꯅꯍꯥꯟꯋꯥꯏ ꯅꯍꯥꯛ ꯄꯤꯛꯂꯤꯉꯩ ꯃꯇꯝꯗ ꯎꯈꯤꯕ ꯑꯩꯒꯤ ꯏꯄꯨꯒꯤ ꯁꯛꯇꯝꯗꯨ ꯃꯥꯟꯈ꯭ꯔꯦꯗ꯫ ꯏꯄꯨ ꯃꯅꯤꯒꯤ꯫ "ꯑꯩ ꯑꯇꯣ ꯀꯩꯗꯧꯔꯒꯦꯅꯦ ꯅꯪꯕꯣ? ꯑꯩꯉꯣꯟꯗ ꯀꯨꯞꯇꯒ ꯌꯦꯡꯂꯤꯕꯗꯨꯕꯣ?" "ꯅꯠꯇꯦ, ꯅꯠꯇꯦ꯫ ꯑꯩ ꯌꯧꯖꯔꯒꯦ ꯈꯨꯔꯥ꯫" ꯃꯇꯝ ꯑꯁꯤꯗ ꯃꯧ ꯑꯅꯧꯕꯤꯒꯤ ꯐꯤꯖꯣꯜ ꯃꯥꯅ ꯀꯌꯥꯗ ꯅꯤꯡꯊꯤꯖꯅ ꯁꯦꯠꯂꯕꯤ ꯅꯨꯄꯤ ꯑꯃꯈꯛ ꯏꯃꯨꯡ ꯑꯗꯣꯝꯗꯒꯤ ꯇꯍꯥ ꯇꯍꯥ ꯊꯣꯔꯛꯂꯝꯃꯤ꯫ ꯃꯔꯥꯏꯕꯛꯇ ꯃꯥꯂꯦꯝ ꯂꯩꯁꯥꯁꯨ ꯅꯝꯃꯤ꯫ ꯑꯗꯨꯒ ꯑꯃꯥꯏꯕ ꯇꯣꯂꯦꯟꯕꯨ ꯆꯤꯡꯅ ꯌꯦꯡꯉꯤ꯫ ꯅꯨꯄꯤ ꯑꯁꯤ ꯑꯃꯥꯏꯕ ꯇꯣꯂꯦꯟꯅ ꯎꯕꯗ ꯆꯍꯤ ꯌꯥꯝꯅ ꯅꯧꯔꯤꯕꯤ, ꯆꯍꯤ 15, 14ꯃꯨꯛꯇꯪ ꯁꯨꯕꯤ ꯅꯨꯄꯤ ꯃꯆꯥꯗꯨ ꯃꯥꯜꯂꯤ꯫ ꯀꯣꯟꯅꯊꯪꯗꯗꯤ ꯅꯨꯄꯤ ꯑꯗꯨꯅ ꯃꯍꯥꯛꯅ ꯉꯁꯥꯏ ꯃꯈꯩ ꯑꯍꯜꯅꯤ ꯍꯥꯏꯗꯨꯅ ꯈꯨꯔꯥꯒ ꯀꯧꯔꯤꯕꯗꯨꯗ ꯉꯥꯡꯂꯤꯕ ꯍꯥꯏꯔꯤꯕ ꯄꯨꯝꯅꯃꯛꯇꯨꯗ ꯃꯈꯣꯏ ꯑꯅꯤꯃꯛꯁꯤ ꯅꯧꯅ ꯂꯨꯍꯣꯡꯂꯛꯄ ꯃꯇꯩ ꯃꯅꯥꯎꯅꯤ ꯍꯥꯏꯕꯗꯨ ꯈꯪꯂꯤ꯫ ꯂꯨꯍꯣꯡꯕꯁꯨ ꯄꯨꯡꯀꯨꯏ ꯀꯨꯏꯗ꯭ꯔꯤꯕꯗꯨ ꯃꯥꯜꯂꯤ꯫ ꯃꯍꯥꯛ ꯍꯧꯖꯤꯛꯇꯤ ꯈꯪꯂꯤ꯫ ꯃꯍꯥꯛꯀꯤ ꯃꯄꯨ ꯑꯁꯤ ꯌꯥꯝꯅ ꯅꯍꯥ ꯑꯣꯏ꯫ ꯍꯦꯛ ꯌꯦꯡꯕꯗ ꯑꯍꯟ ꯃꯥꯟꯖꯔꯕꯁꯨ, ꯃꯍꯥꯛꯅ ꯈꯜꯂꯤꯕ ꯃꯉꯣꯟꯗꯒꯤ ꯆꯍꯤ 5 ꯑꯃ 10 ꯑꯃ ꯍꯜꯂꯝꯒꯅꯤ ꯍꯥꯏꯗꯨꯅ ꯅꯤꯡꯂꯤꯕꯗꯨ ꯃꯍꯥꯛꯅꯗꯨ ꯍꯟꯕꯒꯤ ꯃꯑꯣꯡ꯫ ꯑꯍꯜ ꯑꯗꯨꯅꯗꯤ ꯇꯣꯂꯦꯟ ꯑꯁꯤ ꯌꯦꯡꯕꯗ ꯅꯍꯥ ꯑꯣꯏꯅ ꯎꯊꯣꯛꯈ꯭ꯔꯕ꯭ꯔꯥ ꯈꯪꯗꯦ, "ꯑꯇꯣ ꯀꯥꯏꯗꯅ" ꯀꯧ꯫ ꯇꯣꯂꯦꯟ ꯑꯁꯤꯅ ꯅꯤꯄꯥ ꯑꯗꯨꯕꯨ ꯎꯕꯗ ꯌꯥꯝꯅ ꯑꯍꯜ ꯑꯣꯏꯅ ꯎꯕꯒꯤ ꯈꯨꯔꯥ ꯍꯥꯏꯗꯨꯅ ꯍꯦꯛ ꯀꯧꯏ꯫ ꯇꯁꯦꯡꯅꯃꯛꯇꯤ ꯃꯍꯥꯛꯀꯤ ꯃꯄꯥ ꯇꯨꯃꯨꯡ ꯑꯗꯣ ꯃꯇꯝ ꯑꯁꯤꯗꯗꯤ ꯌꯥꯎꯗ꯭ꯔꯦ꯫ ꯅꯧꯅ ꯌꯨꯝꯕꯥꯟ ꯄꯨꯟꯁꯤꯗ ꯈꯣꯡꯗꯥꯔꯛꯄꯗ ꯉꯥꯏꯔꯤꯕ ꯃꯍꯥꯛꯀꯤ ꯃꯄꯨ ꯃꯅꯤ ꯂꯩꯈꯤꯗꯕꯗ ꯅꯨꯃꯤꯠ 7ꯅꯤ 8ꯅꯤ ꯁꯨꯕꯗ ꯉꯥꯏꯔꯤ꯫ ꯃꯄꯨ ꯑꯁꯤꯅ ꯃꯔꯥꯜ ꯂꯨꯍꯣꯡꯗꯨꯅ ꯂꯩ꯫ ꯇꯣꯂꯦꯟꯁꯤ ꯑꯃꯨꯛꯁꯨ ꯉꯛꯏ꯫ ꯍꯧꯖꯤꯛꯀꯤ ꯅꯨꯄꯥ ꯑꯗꯨ ꯃꯄꯨ ꯑꯣꯏꯔꯕꯗꯤ ꯇꯥꯃꯤꯌꯥꯊꯦꯜ ꯈꯨꯜ ꯅꯤꯉꯣꯜ ꯈꯨꯂꯥꯛꯄꯒꯤ ꯃꯆꯥ ꯂꯧꯈꯤ ꯍꯥꯏꯔ ꯃꯄꯥ ꯃꯃꯥꯅꯁꯨ ꯋꯥꯔꯤ ꯂꯤꯈꯤꯕꯗꯨꯒ ꯍꯧꯖꯤꯛ ꯃꯄꯨ ꯑꯁꯤꯅ ꯑꯣꯏꯔꯝꯂꯤꯕꯁꯤꯒ ꯈꯖꯤꯛꯇꯗꯤ ꯌꯦꯡꯕꯗ ꯇꯣꯂꯦꯟꯗꯤ ꯈꯪꯉꯤ꯫ ꯑꯣ, ꯑꯩꯒꯤ ꯏꯄꯨ ꯑꯁꯤ ꯅꯨꯄꯤ ꯑꯅꯤ ꯂꯣꯟꯕ ꯁꯣꯏꯗꯅ ꯑꯣꯏꯕ ꯇꯥꯔꯦ꯫ ꯃꯍꯥꯛꯅ ꯍꯧꯖꯤꯛ ꯂꯨꯍꯣꯡꯗꯨꯅ ꯂꯧꯔꯤꯕ ꯅꯨꯄꯤ ꯑꯁꯤ ꯁꯨꯡꯁꯣꯏ ꯁꯣꯏꯗꯅ ꯀꯥꯏꯅꯈ꯭ꯔꯒꯅꯤ꯫ ꯃꯗꯨꯗꯒꯤ ꯇꯥꯃꯤꯌꯥꯊꯦꯜ ꯈꯨꯜꯗ ꯃꯍꯥꯛ ꯈꯨꯂꯥꯛꯄ ꯅꯤꯡꯊꯧꯒꯤ ꯃꯅꯥꯏ ꯑꯣꯏꯅ ꯈꯣꯡꯆꯠꯈꯤꯕ꯫ ꯀꯥꯏꯅꯈꯤꯕ ꯅꯨꯄꯤ ꯑꯁꯤꯒꯤ ꯀꯥꯏꯅ ꯃꯩꯆꯥꯛꯅ ꯉꯥꯎꯗꯨꯅ ꯃꯍꯥꯛ ꯎꯃꯪ ꯋꯥꯃꯪꯗ ꯆꯪꯈꯤꯕꯗꯒꯤ ꯇꯥꯃꯤꯌꯥꯊꯦꯜ ꯈꯨꯜ ꯌꯧꯈꯤꯕ ꯑꯣꯏꯔꯦ꯫ ꯃꯗꯨꯗꯒꯤ ꯇꯥꯃꯤꯌꯥꯊꯦꯜ ꯈꯨꯜ ꯈꯨꯂꯥꯛꯄꯒꯤ ꯃꯆꯥꯗꯨꯕꯨ ꯄꯨꯔꯦ ꯍꯥꯏꯔꯒ ꯃꯍꯥꯛꯅ ꯂꯥꯛꯈꯤꯕ꯫ ꯃꯗꯨꯗꯒꯤ ꯑꯩꯒꯤ ꯏꯄꯥꯒꯤ ꯁꯥꯗꯥ ꯅꯧꯗꯥ ꯁꯟꯗꯣꯛꯄ ꯁꯨꯡꯁꯣꯏ ꯁꯣꯏꯗꯅ ꯑꯣꯏꯒꯅꯤ꯫ ꯑꯁ, ꯈꯪꯗ꯭ꯔꯦꯗ, ꯃꯇꯝꯒꯤ ꯀꯥꯡꯂꯣꯟ ꯍꯥꯏꯕꯁꯤ ꯑꯩꯕꯨ ꯍꯧꯖꯤꯛ ꯀꯔꯝ ꯇꯧꯒꯗꯧꯔꯤꯕꯅꯣ ꯍꯥꯏꯕꯅꯤꯗ꯫ ꯑꯃꯥꯏꯕ ꯇꯣꯂꯦꯟ ꯃꯍꯥꯛ ꯆꯠꯅꯐꯝ ꯀꯔꯤꯁꯨ ꯂꯩꯇ꯭ꯔꯤ꯫ ꯃꯃꯩ ꯊꯪꯗꯗꯤ ꯄꯥꯝꯕꯩ ꯂꯩꯔꯛꯇꯕꯗꯒꯤ ꯈꯨꯜꯒꯤ ꯈꯨꯟꯖꯤꯜ ꯑꯁꯣꯝꯗ ꯂꯥꯛꯂꯤ꯫ ꯃꯇꯝ ꯑꯁꯤ ꯌꯥꯝꯅ ꯉꯜꯂꯤꯉꯩ ꯃꯇꯝꯒꯤ ꯑꯣꯏꯕꯅꯤꯅ ꯃꯅꯥ ꯃꯁꯤꯡ, ꯐꯧꯁꯤꯡ ꯃꯔꯥꯡ ꯀꯥꯏꯅ ꯌꯥꯝꯅ ꯐꯕ ꯃꯇꯝ꯫ ꯌꯨꯝꯕꯥꯟ ꯄꯨꯟꯁꯤꯗꯤ ꯌꯥꯝꯅ ꯈꯨꯗꯣꯡꯊꯤꯅꯤꯡꯉꯥꯏ ꯑꯣꯏꯔꯤ ꯃꯇꯝꯅꯤ꯫ ꯂꯥꯏꯅꯥ ꯑꯔꯨꯕ ꯑꯃ ꯅꯥꯔꯛꯂꯕꯗꯤ ꯑꯗꯨꯃꯛ ꯁꯤ꯫ ꯂꯥꯏꯆꯠꯁꯨ ꯌꯥꯝꯅ ꯀꯜꯂꯤꯉꯩ ꯃꯇꯝ꯫ ꯌꯥꯝꯅ ꯂꯤꯔꯕ ꯃꯇꯝ ꯑꯁꯤꯗ ꯈꯣꯡꯗꯥꯔꯛꯄꯅꯤ꯫ ꯑꯃꯥꯏꯕ ꯇꯣꯂꯦꯟꯒꯤ ꯆꯠꯅꯐꯝ ꯂꯩꯇ꯭ꯔꯤ꯫ ꯈꯨꯜꯒꯤ ꯈꯨꯟꯖꯤꯟ ꯑꯗꯣꯝꯗ ꯊꯣꯛꯂꯒ ꯃꯍꯥꯛ ꯉꯁꯥꯏ ꯇꯥꯔꯛꯈꯤꯕ ꯂꯧꯕꯨꯛ ꯃꯁꯤ ꯑꯗꯨꯗ ꯐꯝꯃꯒ ꯂꯩ꯫ ꯑꯩꯕꯨ ꯉꯁꯥꯏꯒꯤ ꯂꯥꯂꯨꯝꯕ ꯍꯥꯏꯔꯤꯕ ꯑꯍꯜ ꯑꯗꯨꯒꯤ ꯃꯅꯥꯛꯇ ꯆꯠꯄꯅ ꯐꯒꯗꯣꯏꯖꯥꯠꯂꯥ? ꯃꯉꯣꯟꯗ ꯆꯠꯄꯒꯤ ꯀꯥꯟꯅꯕ ꯀꯔꯤꯁꯨ ꯂꯩꯇꯦꯗ꯫ ꯑꯗꯨ ꯑꯣꯏꯕ ꯇꯥꯔꯕꯗꯤ ꯍꯌꯨꯝ ꯍꯥ ꯍꯩ ꯈꯣꯌꯨꯝ ꯂꯥꯏꯅꯤꯡꯊꯧ, ꯅꯅꯥꯏ ꯑꯣꯏꯕ ꯑꯩꯕꯨ ꯑꯁꯣꯏ ꯀꯥ ꯈꯤꯕꯤꯛ ꯂꯩꯔꯕꯁꯨ ꯉꯥꯛꯄꯤꯌꯨ꯫ ꯂꯥꯏꯅꯤꯡꯊꯧ ꯅꯍꯥꯛꯀꯤ ꯀꯔꯤ ꯀꯔꯝꯕ ꯀꯨꯝꯍꯩꯅꯣ ꯅꯅꯥꯏ ꯑꯣꯏꯕ ꯑꯩꯉꯣꯟꯗ ꯆꯥꯡꯌꯦꯡ ꯇꯧꯕꯤꯔꯤꯕꯁꯤꯕꯨ? ꯃꯇꯝꯒꯤ ꯀꯥꯡꯂꯣꯟ ꯍꯥꯏꯔꯤꯕ ꯈꯣꯌꯨꯝ ꯂꯥꯏꯒꯤ ꯂꯥꯏꯔꯤꯛ, ꯅꯪꯅꯁꯨ ꯑꯩꯕꯨ ꯆꯥꯟꯕꯤꯗꯨꯅ ꯑꯩꯒꯤ ꯃꯇꯥꯡ ꯃꯇꯝ ꯆꯞ ꯆꯥꯕ ꯃꯇꯝ ꯑꯗꯨꯗ ꯊꯥꯕꯤꯗꯨꯅ ꯑꯩꯒꯤ ꯅꯤꯡꯖꯔꯤꯕꯁꯤ ꯄꯥꯡꯕ ꯉꯝꯍꯟꯕꯤꯌꯨꯀꯣ ꯍꯥꯏꯗꯨꯅ ꯍꯦꯛ ꯍꯥꯏꯕꯒ ꯑꯃꯥꯏꯕ ꯇꯣꯂꯩ ꯃꯐꯝꯁꯤꯗꯒꯤ ꯃꯥꯂꯦꯝ ꯂꯩꯃꯥꯏ ꯃꯂꯪꯄꯥꯟꯗ ꯖꯔ ꯖꯔ ꯃꯁꯥ ꯆꯦꯟꯈꯠꯈꯤꯕꯒꯨꯝ ꯇꯧ꯫ ꯑꯃꯥꯏꯕ ꯇꯣꯂꯩ ꯃꯁꯥꯗꯨ ꯉꯛꯏ꯫ ꯊꯪꯅꯕ ꯃꯤꯀꯨꯞꯇ ꯃꯍꯥꯛ ꯃꯃꯤꯠ ꯑꯁꯤꯗ ꯉꯥꯟ ꯉꯥꯟꯕ ꯇꯥꯏꯕꯪ ꯑꯃꯗ ꯇꯔꯪ ꯃꯔꯪ ꯑꯃꯗ ꯇꯥꯎꯈ꯭ꯔꯦ꯫ ꯃꯤꯀꯨꯞ ꯈꯔꯒꯤ ꯃꯇꯨꯡ ꯃꯁꯥ ꯑꯁꯤ ꯈꯖꯤꯛ ꯈꯖꯤꯛ ꯅꯝꯊꯈꯤꯗꯨꯅ ꯇꯨꯝꯊꯈ꯭ꯔꯦ꯫ ꯃꯍꯥꯛꯅ ꯍꯦꯛ ꯇꯨꯝꯊꯈꯤꯕ ꯑꯁꯣꯝꯗ ꯇꯥꯏꯕꯪꯗ ꯃꯍꯥꯛꯀꯤ ꯑꯀꯣꯏꯕꯗ ꯁꯅꯥ ꯃꯆꯨꯒꯤ ꯂꯪꯂꯕ ꯑꯀꯣꯏ ꯀꯣꯔꯤ ꯀꯣꯏꯕ ꯀꯌꯥꯅ ꯉꯥꯟꯊꯣꯏꯔꯝꯂꯤꯕꯗꯨ ꯃꯨꯁꯤ ꯃꯨꯁꯤ ꯁꯤꯊꯔꯒ ꯇꯣꯂꯦꯟ ꯑꯗꯣ ꯐꯨꯛ ꯂꯥꯎꯅ ꯍꯧꯒꯠꯂꯛꯏ꯫ ꯁꯣꯔ ꯃꯄꯤ ꯍꯣꯟ꯫ ꯂꯨꯁꯤ ꯑꯃꯗꯤ ꯃꯌꯣꯝꯕꯤꯗꯨ ꯃꯄꯥꯒꯤ ꯃꯅꯥꯛ ꯆꯪꯁꯤꯜꯂꯤ꯫ "ꯄꯥꯕ" ꯍꯥꯏꯗꯅ, "ꯅꯤꯄꯥ, ꯅꯤꯄꯥ"꯫ ꯇꯣꯂꯦꯟ ꯃꯃꯥꯏ ꯃꯃꯤꯠ ꯑꯗꯨ ꯍꯨꯃꯥꯡ ꯄꯨꯡꯀꯥꯡ ꯀꯥꯡꯉꯤ꯫ "ꯑꯣ, ꯇꯥꯏꯕꯪ ꯐꯥꯎꯔꯛꯂꯦꯗꯅ꯫ ꯂꯨꯁꯤ, ꯑꯩꯕꯨ ꯏꯁꯤꯡ ꯑꯏꯪꯕ ꯈꯔꯇ ꯊꯛꯀꯦ꯫" ꯂꯨꯁꯤ ꯄꯔꯞ ꯆꯪꯁꯤꯜꯂꯒ ꯄꯨꯟꯗꯒꯤ ꯄꯥꯇ꯭ꯔ ꯑꯃ ꯀꯟꯗꯨꯅ ꯇꯣꯂꯦꯟ ꯃꯕꯨꯛ ꯄꯦꯟꯅ ꯄꯤꯊꯛꯏ꯫ ꯃꯄꯥꯜ ꯑꯁꯣꯝꯗꯅ ꯑꯈꯥꯛ ꯑꯔꯥꯎ ꯑꯀꯤꯕ ꯐꯪꯂꯕ ꯎ ꯃꯪꯒꯣꯜꯒꯤ ꯃꯁꯛ ꯀꯌꯥ ꯑꯗꯨ ꯍꯧꯖꯤꯛ ꯐꯥꯎ ꯂꯦꯞꯇꯅ ꯇꯝꯃꯤ꯫ ꯂꯨꯁꯤ ꯑꯃꯗꯤ ꯃꯌꯣꯝꯕꯤꯗ ꯇꯣꯂꯦꯟ, "ꯅꯈꯣꯏ ꯑꯅꯤ ꯄꯥꯈꯠꯀꯅꯨ꯫ ꯑꯃꯨꯛꯇ ꯇꯞꯊꯈꯣ, ꯑꯃꯨꯛꯇ ꯇꯞꯊꯈꯣ꯫ ꯏꯄꯥꯒꯤ ꯏꯕꯦꯝꯃ ꯃꯌꯣꯝꯕꯤ ꯀꯔꯤꯁꯨ ꯇꯧꯔꯣꯏ꯫ ꯌꯨꯝꯒꯤ ꯃꯄꯥꯟꯂꯣꯝꯗ ꯁꯛꯇ꯭ꯔ ꯇꯧꯔꯕꯁꯨ ꯂꯥꯏꯅꯤꯡꯊꯧ ꯃꯍꯥꯛꯅ ꯃꯉꯥꯛ ꯊꯣꯛꯅ ꯉꯥꯛꯊꯣꯛꯄꯤꯔꯤꯕꯅꯤ꯫ ꯀꯔꯤꯁꯨ ꯀꯤꯒꯅꯨ꯫ ꯂꯨꯁꯤ, ꯅꯃꯥ ꯅꯆꯥꯕꯨ ꯉꯥꯏꯍꯥꯛꯇꯗꯤ ꯅꯦꯅꯥ ꯇꯥꯅ ꯐꯝꯃꯨ ꯀꯩꯗꯧꯔꯕꯒꯦ?" ꯃꯃꯥ ꯃꯆꯥꯗꯨ ꯐꯃꯥꯡ ꯑꯗꯨꯗ ꯀꯧꯅꯥ ꯐꯛ ꯃꯆꯥ ꯑꯃ ꯊꯥꯔꯒ ꯀꯣꯟꯁꯤꯟꯅꯔꯒ ꯀꯞꯄꯒ ꯂꯩꯈ꯭ꯔꯦ꯫ ꯃꯇꯝ ꯑꯁꯤꯗ ꯑꯃꯥꯏꯕ ꯇꯣꯂꯦꯟ ꯃꯃꯥꯏꯗꯨ ꯂꯥꯏꯅꯤꯡꯊꯧꯒꯤ ꯃꯥꯏꯀꯩ ꯑꯣꯟꯁꯤꯜꯂꯒ ꯃꯍꯥꯛꯄꯨ ꯅꯦꯝꯖꯔꯤ꯫ ꯀꯔꯤ ꯀꯔꯝꯕ ꯁꯣꯏꯕ ꯌꯥꯎꯗꯨꯅ ꯅꯅꯥꯏ ꯑꯣꯏꯕꯒꯤ ꯄꯨꯟꯁꯤꯗ ꯑꯁꯨꯝꯅ ꯊꯦꯡꯅꯍꯜꯂꯤꯕꯅꯣ ꯍꯥꯏꯅ ꯅꯤꯖꯔꯤ꯫ ꯑꯃꯥꯏꯕ ꯇꯣꯂꯦꯟꯅ ꯂꯥꯏꯅꯤꯡꯊꯧ ꯁꯅꯥꯃꯍꯤ ꯃꯍꯥꯛꯅ ꯊꯧꯖꯥꯟꯕꯤꯗꯨꯅ ꯃꯔꯝ ꯄꯨꯝꯅꯃꯛ ꯈꯪꯍꯜꯂꯛꯂꯤ꯫ ꯇꯣꯂꯦꯟ ꯃꯃꯤꯠ ꯄꯥꯡꯊꯣꯔꯛꯏ꯫ "ꯍꯣ, ꯂꯥꯏꯅꯤꯡꯊꯧ, ꯇꯣꯜꯂꯕ ꯅꯅꯥꯏ ꯑꯩꯅ ꯑꯁꯣꯏꯕꯁꯤꯒꯤꯗꯃꯛꯇ ꯉꯥꯛꯄꯤꯌꯨ꯫ ꯅꯅꯥꯏ ꯑꯣꯏꯕ ꯑꯩꯕꯨ ꯑꯃꯨꯛꯇꯗꯤ ꯉꯥꯛꯄꯤꯌꯨ꯫ ꯅꯅꯥꯏ ꯑꯣꯏꯕ ꯑꯩꯒꯤ ꯏꯔꯥꯜ ꯑꯃꯨꯛꯇꯗꯤ ꯉꯥꯛꯄꯤꯌꯨ꯫" ꯃꯄꯤ ꯔꯥꯁꯤꯅ ꯈꯨꯔꯨꯝꯖꯔꯤ꯫ ꯇꯣꯂꯦꯟ ꯑꯗꯣ, ꯃꯍꯥꯛ ꯑꯗꯣ ꯃꯍꯥꯛꯅ ꯍꯤꯞꯂꯝꯕ ꯂꯥ ꯃꯊꯛ ꯑꯗꯨꯗ ꯐꯝꯅ ꯋꯥꯈꯜꯅ ꯃꯪꯗꯨꯅ ꯂꯩꯈ꯭ꯔꯦ꯫ ꯃꯍꯥꯛꯀꯤ ꯄꯨꯟꯁꯤ ꯆꯦꯡꯖꯦꯜ ꯃꯉꯥ ꯑꯃꯗꯤ ꯃꯇꯝꯒꯤ ꯀꯥꯡꯂꯣꯟꯗ ꯈꯣꯡꯗꯣꯏꯔꯤꯕꯗꯨꯗ ꯑꯗꯨꯃꯛ ꯀꯛꯈ꯭ꯔꯕꯅꯤ꯫ ꯇꯁꯦꯡꯅ ꯍꯥꯏꯔꯕꯗ, ꯃꯍꯥꯛꯅ ꯑꯣꯟꯅꯕ ꯃꯇꯝꯗ ꯇꯥꯔꯨꯔꯤꯕ ꯆꯠꯂꯨꯔꯤꯕꯗꯨꯗꯤ ꯏꯔꯥꯏ ꯅꯨꯃꯤꯠ ꯑꯁꯤꯗ ꯈꯣꯌꯨꯝ ꯂꯥꯏꯒꯤ ꯃꯇꯤꯛ ꯂꯩꯔꯕ ꯂꯥꯏꯒꯤ ꯂꯥꯏꯔꯤꯛ ꯑꯁꯤꯒꯤ ꯃꯌꯥꯏ ꯁꯤꯖꯤꯟꯅꯔꯨꯕꯒꯤ ꯄꯨꯟꯁꯤ ꯆꯦꯡꯖꯦꯜꯁꯨ ꯃꯥꯡꯕ, ꯃꯇꯝꯁꯨ ꯑꯣꯟꯅꯕ꯫ ꯑꯗꯨꯅ ꯅꯣꯡꯃꯥꯏꯖꯤꯡ ꯅꯨꯃꯤꯠ ꯑꯁꯤ ꯐꯥꯎꯕ ꯉꯥꯏꯔꯒꯦ ꯍꯥꯏꯗꯨꯅ ꯇꯣꯂꯦꯟ ꯂꯦꯞꯈ꯭ꯔꯦ꯫ ꯇꯣꯂꯦꯟꯒꯤ ꯃꯔꯥꯏꯕꯛꯁꯦ ꯑꯣꯟꯊꯣꯛꯅ ꯊꯤꯈ꯭ꯔꯦꯗꯀꯣ꯫ ꯃꯗꯥꯎ ꯂꯩꯇꯕ ꯍꯥꯏꯕꯗꯨ ꯑꯣꯏꯔꯤꯕꯣꯏ ꯃꯥꯒꯤ ꯆꯍꯤ ꯇꯥꯡꯀꯛ, ꯄꯨꯟꯁꯤ ꯑꯁꯤꯒꯤ ꯇꯥꯡꯀꯛ ꯑꯃꯗ꯫